ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯍꯨꯏꯌꯦꯟ ꯂꯥꯟꯄꯥꯎꯗꯒꯤ ꯂꯧꯈꯠꯆꯔꯒ, ꯏꯝꯐꯥꯜ ꯑꯦꯌꯥꯔꯄꯣꯔꯠ, ꯅꯣꯡ ꯆꯨꯕ ꯍꯧꯔꯛꯄꯗ ꯉꯥꯏꯔꯤꯉꯩꯗ ꯋꯦꯗꯔ ꯐꯠꯇꯦ ꯍꯥꯏꯗꯨꯅ ꯐ꯭ꯂꯥꯏꯠ ꯈꯔ ꯇꯔꯝꯗꯅ ꯍꯟꯈ꯭ꯔꯦ꯫ ꯍꯨꯏꯌꯦꯟ ꯂꯥꯟꯄꯥꯎꯗꯒꯤ ꯂꯧꯈꯠꯆꯔꯒ, ꯆꯍꯤꯁꯤꯒꯤ ꯅꯨꯃꯤꯠ 31ꯅꯤꯅ ꯁꯥꯕ ꯖꯅꯋꯥꯔꯤ ꯑꯃꯁꯨꯡ ꯅꯨꯃꯤꯠ 28ꯅꯤꯅ ꯁꯥꯕ ꯐꯦꯕ꯭ꯔꯨꯋꯥꯔꯤ ꯊꯥ ꯑꯅꯤꯗ ꯅꯣꯡ ꯑꯃꯠꯇ ꯆꯨꯈꯤꯗꯕꯗ ꯅꯠꯇꯅ, ꯊꯥ ꯑꯁꯤꯒꯤ 13 ꯐꯥꯎꯕꯗꯁꯨ ꯃꯃꯥꯡꯒꯤ ꯆꯍꯤꯁꯤꯡꯗ ꯅꯣꯡ ꯆꯨꯈ꯭ꯔꯕꯁꯨ ꯍꯟꯗꯛ ꯆꯍꯤꯒꯤ ꯑꯣꯏꯅ ꯆꯨꯔꯛꯇ꯭ꯔꯕ ꯃꯇꯨꯡ, ꯊꯥ ꯑꯁꯤꯒꯤ 14ꯗ ꯂꯦꯟ ꯌꯥꯎꯅ ꯑꯀꯟꯕ ꯅꯣꯡ ꯆꯨꯕ ꯍꯧꯈꯤꯕꯗꯒꯤ ꯃꯤꯌꯥꯝꯅ ꯍꯔꯥꯎꯅꯔꯤꯉꯩ ꯆꯩꯔꯛꯇ, ꯉꯁꯤ ꯏꯝꯐꯥꯜꯒꯤ ꯇꯨꯔꯤꯍꯜ ꯑꯦꯌꯥꯔꯄꯣꯔꯠꯇꯗꯤ ꯋꯦꯗꯔ ꯐꯠꯇꯕꯅ ꯃꯔꯝ ꯑꯣꯏꯔꯗꯨꯅ ꯑꯦꯌꯥꯔꯄꯣꯔꯠ ꯑꯁꯤꯗ ꯇꯥꯔꯒꯗꯕ ꯇꯣꯉꯥꯟ ꯇꯣꯉꯥꯟꯕ ꯐ꯭ꯂꯥꯏꯠ ꯈꯔ ꯍꯟꯖꯤꯟ ꯍꯟꯖꯤꯟꯅ ꯂꯦꯟꯗꯤꯡ ꯇꯧꯅꯕ ꯑꯦꯇꯦꯝ ꯇꯧꯔꯕ ꯐꯥꯎꯕꯗ ꯋꯦꯗꯔꯅ ꯑꯌꯥꯕ ꯄꯤꯗꯕꯗꯒꯤ ꯇꯥꯔꯝꯗꯅ ꯒꯨꯋꯥꯍꯥꯇꯤ ꯇꯝꯅ ꯍꯟꯈ꯭ꯔꯦ ꯍꯥꯏꯔꯤ꯫ ꯑꯦꯌꯥꯔꯄꯣꯔꯠ ꯑꯁꯤꯒꯤ ꯑꯣꯊꯣꯔꯤꯇꯤꯗꯒꯤ ꯐꯪꯕ ꯄꯥꯎꯒꯤ ꯃꯇꯨꯡ ꯏꯟꯅ, ꯗꯦꯜꯂꯤꯗꯒꯤ ꯒꯨꯋꯥꯍꯥꯇꯤ ꯐꯥꯎꯔꯒ ꯉꯁꯤ ꯅꯨꯡꯊꯤꯜ ꯄꯨꯡ 4ꯒ ꯃꯤꯅꯤꯠ 20 ꯂꯣꯝ ꯇꯥꯔꯛꯄꯗ ꯏꯝꯐꯥꯜ ꯑꯦꯌꯥꯔꯄꯣꯔꯠꯇ ꯇꯥꯔꯒꯗꯕ ꯑꯦꯌꯔ ꯑꯦꯁꯤꯌꯥꯒꯤ ꯐ꯭ꯂꯥꯏꯠ ꯅꯝꯕꯔ I5792 ꯑꯃ ꯋꯦꯗꯔ ꯐꯠꯇꯕꯅ ꯃꯔꯝ ꯑꯣꯏꯔꯒ ꯇꯥꯕ ꯉꯝꯈꯤꯗ꯭ꯔꯦ ꯍꯥꯏꯔꯤ꯫ ꯑꯗꯨꯒ ꯍꯥꯏꯗ꯭ꯔꯕꯥꯗꯇꯒꯤ ꯒꯨꯋꯥꯍꯥꯇꯤ ꯐꯥꯎꯔꯒ ꯏꯝꯐꯥꯜꯗ ꯇꯥꯒꯗꯕ ꯏꯟꯗꯤꯒꯣꯒꯤ ꯐ꯭ꯂꯥꯏꯠ ꯅꯝꯕꯔ 6E972ꯁꯨ ꯇꯥꯈꯤꯗ꯭ꯔꯦ ꯍꯥꯏꯔꯤ꯫ ꯑꯦꯌꯥꯔꯄꯣꯔꯠ ꯑꯁꯤꯗ ꯊꯕꯛ ꯇꯧꯔꯤꯕ ꯃꯤꯑꯣꯏ ꯑꯃꯗꯒꯤ ꯐꯪꯕ ꯄꯥꯎꯗꯒꯤ ꯑꯦꯌꯔ ꯑꯦꯁꯤꯌꯥꯒꯤ ꯐ꯭ꯂꯥꯏꯠ ꯅꯝꯕꯔ I5788ꯁꯨ ꯇꯥꯕ ꯌꯥꯗꯅ ꯍꯟꯈꯤ꯫ ꯐ꯭ꯂꯥꯏꯠ ꯑꯁꯤ ꯗꯦꯜꯂꯤꯗꯒꯤ ꯒꯨꯋꯥꯍꯥꯇꯤ ꯐꯥꯎꯔꯒ ꯏꯝꯐꯥꯜꯗ ꯇꯥꯒꯗꯕꯅꯤ ꯍꯥꯏꯔꯤ꯫ ꯑꯗꯨꯒ ꯍꯥꯏꯗ꯭ꯔꯕꯥꯗꯇꯒꯤ ꯒꯨꯋꯥꯍꯥꯇꯤ ꯐꯥꯎꯔꯒ ꯏꯝꯐꯥꯜꯗ ꯇꯥꯒꯗꯕ ꯏꯟꯗꯤꯒꯣꯒꯤ ꯑꯇꯣꯞꯄ ꯐ꯭ꯂꯥꯏꯠ ꯑꯃ ꯅꯝꯕꯔ 6E178ꯁꯨ ꯇꯥꯕ ꯌꯥꯗꯅ ꯍꯟꯈꯤ ꯍꯥꯏꯔꯤ꯫ ꯑꯦꯌꯥꯔꯄꯣꯔꯠ ꯑꯣꯊꯣꯔꯤꯇꯤꯗꯒꯤ ꯉꯁꯤꯒꯤ ꯊꯧꯗꯣꯛꯁꯤꯡ ꯑꯁꯤꯒꯤ ꯃꯇꯥꯡꯗ ꯃꯈꯥ ꯇꯥꯅ ꯐꯪꯕ ꯄꯥꯎꯒꯤ ꯃꯇꯨꯡ ꯏꯟꯅ, ꯑꯦꯌꯥꯔꯄꯣꯔꯠ ꯑꯁꯤꯒꯤ ꯔꯟꯋꯦꯒꯤ ꯃꯈꯥ ꯊꯪꯕ, ꯍꯥꯏꯕꯗꯤ ꯕꯤꯁꯅꯨꯄꯨꯔ ꯗꯤꯁꯇ꯭ꯔꯤꯛꯀꯤ ꯃꯣꯏꯔꯥꯡꯂꯣꯝꯗꯒꯤ ꯄꯥꯏꯔꯛꯂꯒ ꯂꯦꯟꯗꯤꯡ ꯇꯧꯒꯗꯕ ꯔꯟꯋꯦꯒꯤ ꯁꯤꯒꯅꯦꯜ ꯂꯥꯏꯠꯁꯤꯡ ꯅꯨꯃꯤꯠ ꯈꯔꯅꯤꯒꯤ ꯃꯃꯥꯡꯗꯒꯤ ꯌꯥꯗꯗꯨꯅ ꯂꯩꯔꯛꯄꯗꯒꯤ ꯑꯅꯧꯕꯅ ꯃꯍꯨꯠ ꯁꯤꯟꯗꯣꯛꯇꯨꯅ ꯍꯧꯖꯤꯛ ꯁꯦꯝꯖꯤꯟ ꯁꯥꯖꯤꯟꯕꯒꯤ ꯑꯀꯟꯕ ꯊꯕꯛ ꯆꯠꯊꯔꯤꯕꯅꯤ꯫ ꯆꯩꯔꯛꯁꯤꯗ ꯉꯁꯤ ꯑꯌꯨꯛꯇꯒꯤ ꯍꯧꯔꯗꯨꯅ ꯌꯥꯝꯅ ꯀꯟꯗ꯭ꯔꯕꯁꯨ ꯅꯣꯡ ꯂꯦꯞꯇꯅ ꯆꯨꯁꯤꯜꯂꯛꯄꯗꯒꯤ ꯔꯟꯋꯦ ꯑꯁꯤꯗ ꯂꯦꯟꯗꯤꯡ ꯇꯧꯕꯗ ꯈꯨꯗꯣꯡꯆꯥꯗꯕ ꯃꯥꯌꯣꯛꯅꯈꯤꯕꯅꯤꯁꯨ ꯍꯥꯏꯔꯤ꯫ ꯔꯟꯋꯦ ꯑꯁꯤꯒꯤ ꯃꯈꯥ ꯊꯪꯕ ꯁꯔꯨꯛꯀꯤ ꯁꯤꯒꯅꯦꯜꯁꯤꯡ ꯌꯥꯗꯕꯗꯒꯤ ꯅꯨꯃꯤꯠ ꯈꯔꯅꯤꯒꯤ ꯃꯃꯥꯡꯗꯒꯤ ꯑꯦꯌꯥꯔꯄꯣꯔꯠ ꯑꯁꯤꯗ ꯂꯦꯟꯗꯤꯡ ꯇꯧꯒꯗꯕ ꯄꯦꯁꯦꯟꯖꯔ ꯄꯨꯕ ꯐ꯭ꯂꯥꯏꯠꯁꯤꯡ ꯑꯋꯥꯡ ꯃꯥꯏꯀꯩꯔꯣꯝꯗꯒꯤ ꯄꯥꯏꯔꯛꯂꯒ ꯍꯦꯛ ꯍꯦꯛ ꯇꯥꯕꯒꯤ ꯊꯕꯛ ꯇꯧꯗꯨꯅ ꯂꯥꯛꯈꯤꯕꯅꯤ ꯍꯥꯏꯔꯤ꯫ ꯑꯗꯨꯝ ꯑꯣꯏꯅꯃꯛ, ꯀꯔꯤꯒꯨꯝꯕ ꯔꯟꯋꯦꯒꯤ ꯅꯥꯛꯌꯦꯠꯇ ꯍꯥꯞꯂꯤꯕ ꯁꯤꯒꯅꯦꯜ ꯂꯥꯏꯠꯁꯤꯡ ꯑꯁꯤ ꯑꯅꯧꯕꯁꯤꯡꯅ ꯃꯄꯨꯡ ꯐꯥꯅ ꯃꯍꯨꯠ ꯁꯤꯟꯖꯤꯟꯕ ꯂꯣꯏꯁꯤꯜꯂꯛꯄꯒ ꯂꯣꯏꯅꯅ ꯋꯦꯗꯔꯒꯤ ꯐꯤꯕꯝ ꯀꯥ ꯍꯦꯟꯅ ꯐꯠꯇꯕ ꯑꯣꯏꯗ꯭ꯔꯕꯗꯤ ꯇꯉꯥꯏ ꯐꯗꯅ ꯄꯦꯁꯦꯟꯖꯔ ꯐ꯭ꯂꯥꯏꯠꯁꯤꯡ ꯃꯍꯧꯁꯥꯒꯨꯝꯅ ꯂꯦꯟꯗꯤꯡ ꯇꯧꯕ ꯌꯥꯒꯅꯤ ꯍꯥꯏꯔꯤ꯫ ꯄꯟꯕ ꯌꯥꯕꯗꯤ, ꯏꯝꯐꯥꯜꯒꯤ ꯑꯦꯌꯥꯔꯄꯣꯔꯠ ꯑꯁꯤꯗ ꯅꯨꯃꯤꯠ ꯈꯨꯗꯤꯡꯒꯤ ꯑꯌꯨꯛ ꯄꯨꯡ 8ꯒ ꯃꯤꯅꯤꯠ 40ꯗꯒꯤ ꯍꯧꯔꯒ ꯅꯨꯡꯊꯤꯜꯒꯤ ꯄꯨꯡ 4ꯒ ꯃꯤꯅꯤꯠ 20 ꯂꯣꯝ ꯇꯥꯔꯛꯄ ꯐꯥꯎꯕꯒꯤ ꯃꯅꯨꯡꯗ ꯇꯣꯉꯥꯟ ꯇꯣꯉꯥꯟꯕ ꯐ꯭ꯂꯥꯏꯠ 17ꯇꯒꯤꯅ 19 ꯐꯥꯎꯕ ꯇꯥꯔꯤꯕꯅꯤ꯫ ꯑꯗꯨꯒ ꯇꯥꯔꯤꯕ ꯐ꯭ꯂꯥꯏꯠꯁꯤꯡ ꯑꯃꯨꯛ ꯍꯟꯅ ꯑꯦꯌꯥꯔꯄꯣꯔꯠ ꯑꯁꯤꯗꯒꯤ ꯄꯦꯁꯦꯟꯖꯔ ꯄꯨꯗꯨꯅ ꯄꯥꯏꯅꯈꯤꯕꯒꯤ ꯊꯕꯛ ꯆꯠꯊꯗꯨꯅ ꯂꯥꯛꯂꯤꯕꯅꯤ ꯍꯥꯏꯔꯤ꯫ ꯑꯗꯨꯝ ꯑꯣꯏꯅꯃꯛ, ꯍꯌꯦꯡꯁꯨ ꯉꯁꯤꯒꯤ ꯑꯁꯤꯒꯨꯝꯅ ꯑꯌꯨꯛꯇꯒꯤ ꯍꯧꯔꯗꯨꯅ ꯌꯥꯝꯅ ꯀꯟꯗ꯭ꯔꯕꯁꯨ ꯂꯦꯞꯇꯅ ꯆꯨꯔꯛꯂꯒꯗꯤ ꯑꯦꯌꯥꯔꯄꯣꯔꯠ ꯑꯁꯤꯗ ꯇꯥꯔꯒꯗꯕ ꯐ꯭ꯂꯥꯏꯠꯁꯤꯡ ꯃꯈꯥ ꯇꯥꯅ ꯀꯦꯟꯁꯦꯜ ꯇꯧꯒꯗ꯭ꯔꯥ ꯅꯠꯇ꯭ꯔꯒꯅ ꯇꯧꯔꯣꯏꯗ꯭ꯔꯥ ꯍꯥꯏꯕꯗꯨꯗꯤ ꯈꯪꯕ ꯉꯝꯈꯤꯗ꯭ꯔꯤ꯫ ꯇꯧꯕꯒꯤꯗꯤ ꯑꯦꯌꯥꯔꯄꯣꯔꯠ ꯑꯁꯤꯗꯒꯤ ꯄꯦꯁꯦꯟꯖꯔꯁꯤꯡ ꯄꯨꯔꯒ ꯄꯥꯏꯈꯠꯄꯗꯗꯤ ꯈꯨꯗꯣꯡꯆꯥꯗꯕ ꯃꯥꯌꯣꯛꯅꯗ꯭ꯔꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯍꯥꯏ ꯀꯣꯔꯠ ꯑꯣꯐ ꯃꯅꯤꯄꯨꯔꯗ ꯋꯥꯌꯦꯜ ꯆꯠꯊꯔꯛꯂꯤꯕ ꯏꯂꯦꯛꯁꯟ ꯄꯤꯇꯤꯁꯟ 35ꯒꯤ ꯑꯔꯣꯏꯕ ꯋꯥꯔꯣꯏꯁꯤꯟ ꯈꯧꯔꯥꯡꯅ ꯉꯥꯏꯅꯔꯤ꯫ ꯃꯃꯥꯡꯒꯤ ꯀꯨꯝꯖꯥ ꯏꯪ 2022ꯗ ꯇꯥꯡꯀꯛ ꯑꯅꯤ ꯊꯣꯛꯅ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯏꯂꯦꯛꯁꯟꯒꯤ ꯔꯤꯖꯜꯠ ꯂꯥꯎꯊꯣꯛꯂꯕ ꯃꯇꯨꯡꯗ ꯔꯤꯇꯟ ꯀꯦꯟꯗꯤꯗꯦꯠ ꯑꯣꯏꯔꯛꯈꯤꯕ MLA 36ꯀꯤ ꯃꯊꯛꯇ ꯃꯈꯣꯏꯒ ꯂꯝꯕꯥ ꯇꯧꯅꯈꯤꯕ ꯀꯦꯟꯗꯤꯗꯦꯠꯁꯤꯡꯅ ꯃꯈꯣꯏꯕꯨ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯣꯏꯅ ꯈꯟꯈꯤꯕꯒꯤ ꯔꯤꯖꯜꯠꯄꯨ ꯁꯤꯡꯅꯔꯗꯨꯅ ꯍꯥꯏ ꯀꯣꯔꯠ ꯑꯣꯐ ꯃꯅꯤꯄꯨꯔꯗ ꯐꯥꯏꯜ ꯇꯧꯅꯔꯛꯈꯤꯕ ꯏꯂꯦꯛꯁꯟ ꯄꯤꯇꯤꯁꯟꯁꯤꯡꯒꯤ ꯋꯥꯌꯦꯜ ꯏꯟꯁꯣꯟ ꯀꯥꯡꯗꯅ ꯆꯠꯊꯔꯒ ꯑꯊꯨꯕ ꯃꯇꯝꯗ ꯋꯥꯔꯣꯏꯁꯤꯟ ꯄꯨꯔꯛꯄ, ꯏꯂꯦꯛꯁꯟ ꯄꯤꯇꯤꯁꯟꯁꯤꯡ ꯑꯁꯤꯒꯤ ꯄꯤꯇꯤꯁꯅꯔꯁꯤꯡ ꯈꯛꯇ ꯅꯠꯇꯅ ꯏꯂꯦꯛꯁꯟ ꯄꯤꯇꯤꯁꯟ ꯃꯥꯌꯣꯛꯅꯔꯤꯕ MLAꯁꯤꯡꯒꯤ ꯑꯦꯁꯦꯝꯕ꯭ꯂꯤ ꯀꯟꯁꯇꯤꯇ꯭ꯌꯨꯑꯦꯟꯁꯤꯁꯤꯡꯒꯤ ꯃꯤꯌꯥꯝꯅ ꯄꯥꯝꯅꯔꯤ꯫ ꯇꯥꯡꯀꯛ ꯑꯅꯤ ꯊꯣꯛꯅ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯑꯗꯨ ꯑꯍꯥꯟꯕꯗ ꯏꯂꯦꯛꯁꯟ ꯀꯃꯤꯁꯟ ꯑꯣꯐ ꯏꯟꯗꯤꯌꯥ, ECIꯅ ꯑꯍꯥꯟꯕ ꯐꯦꯖꯅ ꯐꯦꯕ꯭ꯔꯨꯋꯥꯔꯤ 27, ꯏꯪ 2022 ꯅꯣꯡꯃꯥꯏꯖꯤꯡ ꯅꯨꯃꯤꯠꯇ ꯄꯥꯡꯊꯣꯛꯅꯕ ꯂꯦꯞꯈꯤꯕꯒ ꯂꯣꯏꯅꯅ ꯑꯅꯤꯁꯨꯕ ꯇꯥꯡꯀꯛꯀꯤ ꯃꯤꯈꯜꯅ ꯃꯥꯔꯆ 3, ꯏꯪ 2022 ꯁꯒꯣꯜꯁꯦꯟ ꯅꯨꯃꯤꯠꯇ ꯄꯥꯡꯊꯣꯛꯅꯕ ꯂꯦꯞꯈꯤꯕꯅꯤ꯫ ꯑꯗꯨꯃꯥꯏꯅꯃꯛ, ꯑꯍꯥꯟꯕ ꯐꯦꯖꯀꯤ ꯃꯤꯈꯜ ꯑꯗꯨ ꯅꯣꯡꯃꯥꯏꯖꯤꯡ ꯅꯨꯃꯤꯠ ꯇꯥꯕꯗꯒꯤ ꯈ꯭ꯔꯤꯁꯇꯤꯌꯥꯟ ꯂꯥꯏꯅꯤꯡ ꯆꯠꯄ ꯃꯤꯑꯣꯏꯁꯤꯡꯒꯤ ꯂꯨꯞ ꯈꯔꯅ ECI ꯇꯧꯔꯛꯈꯤꯕ ꯑꯄꯤꯜꯁꯤꯡꯒꯤ ꯃꯇꯨꯡ ꯏꯟꯅ ꯑꯍꯥꯟꯕ ꯇꯥꯡꯀꯛꯀꯤ ꯃꯤꯈꯜ ꯑꯗꯨ ꯅꯣꯡꯃ ꯊꯦꯡꯊꯔꯒ ꯐꯦꯕ꯭ꯔꯨꯋꯥꯔꯤ 28, ꯏꯪ 2022ꯗ ꯄꯥꯡꯊꯣꯛꯈꯤꯕꯅꯤ꯫ ꯑꯍꯥꯟꯕ ꯇꯥꯡꯀꯛꯀꯤ ꯃꯤꯈꯜ ꯄꯥꯡꯊꯣꯛꯀꯗꯕ ꯅꯨꯃꯤꯠꯇ ꯑꯍꯣꯡꯕ ꯂꯥꯛꯈꯤꯕꯗꯒꯤ ꯃꯥꯔꯆ 3, ꯏꯪ 2022ꯗ ꯄꯥꯡꯊꯣꯛꯀꯅꯤ ꯊꯧꯔꯥꯡꯂꯝꯕ ꯑꯅꯤꯁꯨꯕ ꯇꯥꯡꯀꯛꯀꯤ ꯃꯤꯈꯜ ꯑꯗꯨꯅ ꯃꯥꯔꯆ 5, ꯏꯪ 2022ꯗ ꯄꯥꯡꯊꯣꯛꯈꯤꯕꯅꯤ꯫ ꯑꯗꯨꯒ ꯇꯥꯡꯀꯛ ꯑꯅꯤꯃꯛꯇ ꯄꯥꯡꯊꯣꯛꯈꯤꯕ ꯃꯤꯈꯜꯒꯤ ꯚꯣꯠ ꯃꯁꯤꯡ ꯊꯤꯕꯅ ꯃꯥꯔꯆ 10, ꯏꯪ 2022ꯗ ꯄꯥꯡꯊꯣꯛꯂꯒ ꯃꯤꯈꯜ ꯑꯁꯤꯒꯤ ꯔꯤꯖꯜꯠ ꯂꯥꯎꯊꯣꯛꯈꯤꯕꯅꯤ꯫ ꯑꯗꯨꯕꯨ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯒꯤ ꯔꯤꯖꯜꯠ ꯂꯥꯎꯊꯣꯔꯛꯄꯒ ꯄꯟꯊꯗꯅ ꯃꯥꯏ ꯄꯥꯛꯂꯛꯂꯕ ꯑꯄꯨꯟꯕ MLA 29ꯒꯤ ꯃꯊꯛꯇ ꯇꯣꯉꯥꯟ ꯇꯣꯉꯥꯟꯕ ꯏꯂꯦꯛꯁꯟ ꯄꯤꯇꯤꯁꯟ 36 ꯐꯥꯏꯜ ꯇꯧꯔꯛꯇꯨꯅ ꯃꯈꯣꯏꯕꯨ ꯄꯥꯡꯊꯣꯛꯈ꯭ꯔꯤꯕ ꯃꯤꯈꯜ ꯑꯗꯨꯗ ꯃꯥꯏ ꯄꯥꯛꯂꯕ ꯃꯤꯔꯦꯞ ꯑꯃ ꯑꯣꯏꯔꯗꯨꯅ MLA ꯑꯣꯏꯅ ꯈꯜꯂꯦ ꯍꯥꯏꯅ ꯃꯈꯣꯏ ꯃꯈꯣꯏꯒꯤ ꯔꯤꯇꯔꯅꯤꯡ ꯑꯣꯐꯤꯁꯔꯁꯤꯡꯅ ꯂꯥꯎꯊꯣꯛꯈꯤꯕ ꯔꯤꯖꯜꯠꯄꯨ ꯆꯦꯂꯦꯟꯖ ꯇꯧꯔꯛꯈꯤꯕꯅꯤ꯫ High Court of Manipur election petition 36ꯃꯛ ꯂꯧꯈꯠꯇꯨꯅ ꯃꯁꯤꯒꯤ ꯋꯥꯌꯦꯜ ꯆꯠꯊꯕ ꯍꯧꯔꯛꯄꯗ ꯑꯄꯨꯟꯕ ꯏꯂꯦꯛꯁꯟ ꯄꯤꯇꯤꯁꯟ 36 ꯑꯁꯤꯒꯤ ꯃꯅꯨꯡꯗꯒꯤ ꯍꯧꯖꯤꯛꯅ ꯃꯤꯅꯤꯁꯇꯔ ꯑꯣꯏꯔꯕ ꯈꯨꯔꯥꯏ ꯑꯦꯁꯦꯝꯕ꯭ꯂꯤ ꯀꯟꯁꯇꯤꯇ꯭ꯋꯦꯟꯁꯤꯒꯤ BJPꯒꯤ ꯇꯤꯀꯦꯠꯇ ꯀꯥꯔꯛꯈꯤꯕ ꯂꯩꯁꯥꯡꯊꯦꯝ ꯁꯨꯁꯤꯟꯗ꯭ꯔꯣ ꯃꯩꯇꯩ ꯑꯃꯁꯨꯡ ꯑꯇꯣꯞꯄ ꯃꯤꯑꯣꯏ ꯃꯉꯥꯒꯤ ꯃꯊꯛꯇ ꯍꯩꯁꯅꯥꯝ ꯁꯨꯕꯥꯁꯅ ꯄꯤꯇꯤꯁꯅꯔ ꯑꯣꯏꯗꯨꯅ ꯐꯥꯏꯜ ꯇꯧꯔꯛꯈꯤꯕ election petition number 31 of 2022ꯗꯤ ꯄꯤꯇꯤꯁꯅꯔ ꯃꯁꯥꯃꯛꯅ ꯖꯨꯟ 1, ꯏꯪ 2022ꯗ ꯄꯤꯇꯤꯁꯟ ꯑꯁꯤꯕꯨ ꯂꯧꯈꯠꯇꯨꯅ ꯈꯟꯅꯔꯛꯂꯤꯕ ꯍꯥꯏ ꯀꯣꯔꯠꯀꯤ ꯕꯦꯟꯆꯇ ꯍꯥꯏꯖꯔꯛꯇꯨꯅ ꯋꯤꯗ꯭ꯔꯣ ꯇꯧꯈꯤꯕꯅꯤ꯫ ꯄꯤꯇꯤꯁꯟ ꯑꯃ ꯋꯤꯗ꯭ꯔꯣ ꯇꯧꯈ꯭ꯔꯕ ꯃꯇꯨꯡꯗ ꯍꯧꯖꯤꯛ ꯍꯥꯏ ꯀꯣꯔꯠ ꯑꯣꯐ ꯃꯅꯤꯄꯨꯔꯒꯤ ꯇꯣꯉꯥꯟ ꯇꯣꯉꯥꯟꯕ ꯕꯦꯟꯆꯁꯤꯡꯗ ꯋꯥꯌꯦꯜ ꯆꯠꯊꯔꯛꯂꯤꯕ ꯄꯤꯇꯤꯁꯟꯁꯤꯡꯅ 35ꯅꯤ꯫ ꯑꯗꯨꯝ ꯑꯣꯏꯅꯃꯛ, ꯀꯣꯔꯠ ꯑꯁꯤꯗ ꯇꯣꯉꯥꯟ ꯇꯣꯉꯥꯟꯕ ꯄꯤꯇꯤꯁꯅꯔꯁꯤꯡꯅ MLA 29ꯒꯤ ꯃꯊꯛꯇ ꯐꯥꯏꯜ ꯇꯧꯅꯔꯛꯄ ꯏꯂꯦꯛꯁꯟ ꯄꯤꯇꯤꯁꯟꯁꯤꯡꯒꯤ ꯃꯅꯨꯡꯗ MLA ꯑꯃꯅ ꯇꯣꯉꯥꯟ ꯇꯣꯉꯥꯟꯕ ꯏꯂꯦꯛꯁꯟ ꯄꯤꯇꯤꯁꯟ ꯑꯃꯗꯒꯤ ꯍꯦꯟꯗꯣꯛꯇꯨꯅ ꯑꯅꯤ ꯑꯃꯁꯨꯡ ꯑꯍꯨꯝ ꯃꯥꯌꯣꯛꯅꯕꯁꯨ ꯌꯥꯎꯕꯒ ꯂꯣꯏꯅꯅ ꯄꯤꯇꯤꯁꯅꯔꯁꯤꯡ ꯑꯁꯤꯒꯤ ꯃꯔꯛꯇꯒꯤ ꯈꯔꯅ ꯃꯈꯣꯏꯅ ꯏꯂꯦꯛꯁꯟ ꯀꯃꯤꯁꯟ ꯑꯣꯐ ꯏꯟꯗꯤꯌꯥꯒꯤ ꯔꯨꯜꯁꯤꯡ ꯑꯃꯁꯨꯡ Representation of People's Act 1950ꯅꯆꯤꯡꯕꯒꯤ ꯄ꯭ꯔꯣꯕꯤꯖꯟꯁꯤꯡꯒꯤ ꯃꯇꯨꯡ ꯏꯟꯅ ꯃꯔꯤ ꯂꯩꯅꯕ ꯀꯣꯔꯠꯇ ꯋꯥꯀꯠꯈꯤꯕ ꯆꯍꯤ ꯑꯃ ꯐꯥꯕꯁꯨ ꯌꯥꯎꯁꯤꯜꯂꯛꯂꯕꯅ, ꯌꯥꯔꯤꯕ ꯃꯈꯩ ꯍꯥꯏ ꯀꯣꯔꯠ ꯑꯣꯐ ꯃꯅꯤꯄꯨꯔꯅ ꯏꯂꯦꯛꯁꯟ ꯄꯤꯇꯤꯁꯟꯁꯤꯡ ꯑꯁꯤꯕꯨ ꯂꯦꯞꯇꯅ ꯋꯥꯌꯦꯜ ꯆꯠꯊꯕꯤꯗꯨꯅ ꯑꯊꯨꯕ ꯃꯇꯝꯗ ꯐꯪꯐꯝ ꯊꯣꯛꯄ ꯂꯣꯒꯤ ꯃꯇꯨꯡ ꯏꯟꯕ ꯋꯥꯌꯦꯜꯁꯤꯡ ꯐꯪꯍꯟꯕꯤꯕ ꯄꯥꯝꯃꯤ ꯍꯥꯏꯅꯁꯨ ꯐꯣꯡꯗꯣꯛꯅꯔꯛꯂꯤ꯫ ꯍꯧꯖꯤꯛ ꯋꯥꯌꯦꯜ ꯆꯠꯊꯔꯤꯕ ꯏꯂꯦꯛꯁꯟ ꯄꯤꯇꯤꯁꯟ 35 ꯑꯁꯤꯒꯤ ꯃꯅꯨꯡꯗꯒꯤ ꯑꯀꯛꯅꯕ ꯄꯤꯇꯤꯁꯟ ꯑꯃꯒꯤ ꯄꯤꯇꯤꯁꯅꯔ ꯑꯃꯅ ꯄꯥꯎꯆꯦ ꯑꯁꯤꯗ ꯐꯣꯡꯗꯣꯔꯛꯈꯤꯕꯗꯗꯤ, ꯃꯍꯥꯛꯀꯤ ꯄꯤꯇꯤꯁꯟ ꯑꯁꯤꯒꯤ ꯋꯥꯌꯦꯜ ꯌꯩꯊꯣꯛꯇꯨꯅ ꯂꯩꯔꯦ, ꯃꯈꯥ ꯇꯥꯕ ꯋꯥꯌꯦꯜ ꯆꯠꯊꯅꯕꯒꯤ ꯊꯕꯛ ꯄꯥꯡꯊꯣꯛꯇ꯭ꯔꯦ ꯍꯥꯏꯅꯁꯨ ꯐꯣꯡꯗꯣꯛꯄ ꯌꯥꯎꯈꯤ꯫ ꯃꯥ ꯈꯛꯇ ꯅꯠꯇꯅ ꯏꯂꯦꯛꯁꯟ ꯄꯤꯇꯤꯁꯟꯁꯤꯡ ꯃꯥꯌꯣꯛꯅꯔꯤꯕ MLAꯁꯤꯡꯒꯤ ꯑꯦꯁꯦꯝꯕ꯭ꯂꯤ ꯀꯟꯁꯇꯤꯇ꯭ꯋꯦꯟꯁꯤꯁꯤꯡꯗ ꯂꯩꯔꯤꯕ ꯃꯤꯑꯣꯏ ꯈꯔꯅꯁꯨ ꯂꯥꯟꯕ ꯆꯨꯝꯕ ꯍꯥꯏꯕꯁꯤꯗꯤ ꯀꯣꯔꯠꯅ ꯃꯔꯤ ꯂꯩꯅꯕ ECI ꯑꯃꯁꯨꯡ RP ꯑꯦꯛꯀꯤ ꯁꯦꯛꯁꯟꯁꯤꯡꯒꯤ ꯃꯇꯨꯡ ꯏꯟꯅ ꯋꯥꯌꯦꯜ ꯆꯠꯊꯔꯒ ꯂꯦꯞꯀꯗꯕꯅꯤ꯫ ꯍꯧꯖꯤꯛ ꯆꯠꯊꯔꯛꯂꯤꯕ ꯋꯥꯌꯦꯜꯁꯤꯡ ꯑꯁꯤꯒꯤ ꯑꯔꯣꯏꯕ ꯋꯥꯔꯣꯏꯁꯤꯟ ꯄꯨꯔꯛꯄꯗ ꯄꯤꯇꯤꯁꯅꯔꯅ ꯄ꯭ꯂꯦꯌꯔ ꯇꯧꯔꯛꯄꯁꯤꯡ ꯑꯗꯨꯒꯤ ꯃꯇꯨꯡ ꯏꯟꯅ ꯀꯣꯔꯠꯅ ꯋꯥꯌꯦꯜ ꯄꯤꯔꯛꯄꯁꯨ ꯌꯥꯏ, ꯅꯠꯇ꯭ꯔꯒꯅ ꯄꯤꯇꯤꯁꯅꯔꯁꯤꯡꯅ ꯄ꯭ꯂꯦꯌꯔ ꯇꯧꯔꯛꯂꯤꯕ ꯋꯥꯐꯝꯁꯤꯡ ꯑꯗꯨ ꯃꯔꯝ ꯆꯥꯗꯦ ꯍꯥꯏꯗꯨꯅ ꯀꯣꯔꯠꯅ ꯃꯔꯤ ꯂꯩꯅꯕ ꯑꯦꯛꯁꯤꯡꯒꯤ ꯃꯇꯨꯡ ꯏꯟꯅ ꯀꯛꯊꯠꯈꯤꯕꯁꯨ ꯌꯥꯏ꯫ ꯇꯧꯕꯇꯕꯨ ꯑꯔꯣꯏꯕ ꯋꯥꯔꯣꯏꯁꯤꯟ ꯄꯨꯔꯛꯂꯕ ꯃꯇꯝꯗꯗꯤ ꯏꯂꯦꯛꯁꯟ ꯄꯤꯇꯤꯁꯟ 35 ꯑꯁꯤꯒꯤ ꯉꯥꯅꯤ ꯏꯁꯤꯡꯅꯤ ꯍꯥꯏꯕꯗꯨ ꯆꯞ ꯆꯥꯅ ꯈꯪꯒꯗꯧꯔꯤꯕꯅꯤ꯫ ꯃꯁꯤꯃꯛꯅ ꯏꯂꯦꯛꯁꯟ ꯄꯤꯇꯤꯁꯟ 35 ꯑꯁꯤꯒꯤ ꯋꯥꯌꯦꯜ ꯑꯊꯨꯕ ꯃꯇꯝꯗ ꯄꯤꯕꯤꯔꯕꯗꯤ ꯁ꯭ꯇꯦꯠ ꯑꯁꯤꯒꯤ ꯃꯤꯌꯥꯝꯅ ꯂꯣ ꯑꯃꯁꯨꯡ ꯂꯣ ꯀꯣꯔꯠꯄꯨ ꯍꯦꯟꯅ ꯏꯀꯥꯏ ꯈꯨꯝꯅꯕ ꯑꯃꯁꯨꯡ ꯊꯥꯖꯕ ꯍꯦꯟꯒꯠꯂꯛꯀꯅꯤ ꯍꯥꯏꯅꯁꯨ ꯐꯣꯡꯗꯣꯔꯛꯄꯁꯨ ꯌꯥꯎꯏ꯫ ꯑꯗꯨꯒ ꯏꯂꯦꯛꯁꯟ ꯄꯤꯇꯤꯁꯟ ꯃꯥꯌꯣꯛꯅꯔꯤꯕ MLAꯁꯤꯡꯒꯤ ꯑꯦꯁꯦꯝꯕ꯭ꯂꯤ ꯀꯟꯁꯇꯤꯇ꯭ꯋꯦꯟꯁꯤ ꯈꯔꯒꯤ ꯏꯂꯦꯛꯇꯔꯁꯤꯡꯅ ꯐꯣꯡꯗꯣꯔꯛꯄꯗ ꯃꯃꯥꯡꯒꯤ ꯀꯨꯝꯖꯥ ꯏꯪ 2017ꯇ ꯄꯥꯡꯊꯣꯛꯈꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯒꯤ ꯔꯤꯖꯜꯠ ꯂꯥꯎꯊꯣꯛꯂꯕ ꯃꯇꯨꯡꯗꯁꯨ ꯍꯥꯏ ꯀꯣꯔꯠ ꯑꯣꯐ ꯃꯅꯤꯄꯨꯔꯗ ꯇꯣꯉꯥꯟ ꯇꯣꯉꯥꯟꯕ ꯏꯂꯦꯛꯁꯟ ꯄꯤꯇꯤꯁꯟ 10ꯒꯤ ꯃꯊꯛꯇ ꯐꯥꯏꯜ ꯇꯧꯅꯔꯛꯈꯤ꯫ ꯏꯂꯦꯛꯁꯟ ꯄꯤꯇꯤꯁꯟꯁꯤꯡ ꯑꯗꯨ ꯍꯥꯏ ꯀꯣꯔꯠ ꯑꯣꯐ ꯃꯅꯤꯄꯨꯔꯅ ꯋꯥꯌꯦꯜ ꯆꯠꯊꯐꯝ ꯊꯣꯛꯄ ꯃꯇꯝꯒꯤ ꯃꯅꯨꯡꯗ ꯆꯠꯊꯈ꯭ꯔꯦ ꯑꯃꯁꯨꯡ ꯋꯥꯌꯦꯜꯒꯤ ꯊꯕꯛꯇ ꯃꯇꯝ ꯁꯥꯡꯅ ꯆꯪꯂꯦ ꯍꯥꯏꯗꯨꯅ ꯁꯨꯄ꯭ꯔꯤꯝ ꯀꯣꯔꯠ ꯑꯣꯐ ꯏꯟꯗꯤꯌꯥ ꯇꯥꯟꯅ ꯆꯠꯇꯨꯅ ꯋꯥꯀꯠꯅꯕꯁꯨ ꯌꯥꯎꯈꯤ꯫ ꯂꯩꯕꯥꯛ ꯑꯁꯤꯒꯤ ꯑꯦꯄꯦꯛꯁ ꯀꯣꯔꯠꯅ ꯗꯥꯏꯔꯦꯛꯁꯟ ꯄꯤꯔꯛꯄꯗꯒꯤ ꯑꯀꯛꯅꯕ ꯃꯇꯝꯒꯤ ꯃꯅꯨꯡꯗ ꯑꯔꯣꯏꯕ ꯋꯥꯌꯦꯜ ꯄꯨꯔꯛꯅꯅꯕ ꯍꯣꯠꯅꯕꯁꯨ ꯌꯥꯎꯈꯤ꯫ ꯃꯁꯤꯒꯤ ꯃꯊꯛꯇ ꯑꯀꯛꯅꯕ ꯀꯦꯁ ꯈꯔꯒꯤꯗꯤ ꯑꯔꯣꯏꯕ ꯋꯥꯌꯦꯜ ꯂꯥꯎꯊꯣꯛꯈꯤꯕꯒ ꯂꯣꯏꯅꯅ MLAꯅꯤ ꯍꯥꯏꯅ ꯂꯥꯎꯊꯣꯛꯂꯨꯔꯕꯁꯤꯡ ꯀꯣꯔꯠꯅ ꯀꯛꯊꯠꯇꯨꯅ MLA ꯑꯣꯏꯍꯟꯈꯤꯗꯕ ꯌꯥꯎꯈꯤ꯫ ꯃꯈꯣꯏꯒꯤ ꯃꯍꯨꯠꯇ ꯏꯂꯦꯛꯁꯟ ꯄꯤꯇꯤꯁꯟ ꯐꯥꯏꯜ ꯇꯧꯔꯛꯂꯤꯕ ꯄꯤꯇꯤꯁꯅꯔ ꯈꯔꯕꯨ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔꯅꯤ ꯍꯥꯏꯅ ꯅꯧꯍꯧꯅꯅ ꯋꯥꯁꯛ ꯂꯧꯕꯁꯨ ꯌꯥꯎꯈꯤ꯫ ꯑꯗꯨꯒ ꯈ꯭ꯋꯥꯏꯗꯒꯤ ꯂꯥꯏꯕꯛ ꯊꯤꯕ ꯍꯥꯏꯒꯗ꯭ꯔꯥ, 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯇꯝ ꯑꯗꯨ ꯂꯣꯏꯁꯤꯟꯗꯨꯅ ꯍꯧꯖꯤꯛ ꯂꯩꯔꯤꯕ 12ꯁꯨꯕ ꯑꯦꯁꯦꯝꯕ꯭ꯂꯤꯒꯤ ꯑꯁꯤꯒꯤ ꯃꯤꯈꯜ ꯄꯥꯡꯊꯣꯛꯅꯕꯒꯤ ꯃꯇꯝ ECIꯅ ꯂꯥꯎꯊꯣꯛꯈꯤꯕ ꯐꯥꯎꯕꯗ ꯍꯥꯏ ꯀꯣꯔꯠ ꯑꯣꯐ ꯃꯅꯤꯄꯨꯔꯅ ꯑꯔꯣꯏꯕ ꯋꯥꯌꯦꯜ ꯆꯠꯊꯕ ꯉꯝꯈꯤꯗꯕ ꯏꯂꯦꯛꯁꯟ ꯄꯤꯇꯤꯁꯟ ꯈꯔꯁꯨ ꯌꯥꯎꯈꯤ ꯍꯥꯏꯅ ꯐꯣꯡꯗꯣꯛꯅꯔꯛꯂꯤ꯫ ꯍꯧꯖꯤꯛ ꯍꯥꯏ ꯀꯣꯔꯠ ꯑꯣꯐ ꯃꯅꯤꯄꯨꯔꯒꯤ ꯇꯣꯉꯥꯟ ꯇꯣꯉꯥꯟꯕ ꯕꯦꯟꯆꯁꯤꯡꯅ ꯋꯥꯌꯦꯜ ꯆꯠꯊꯔꯛꯂꯤꯕ ꯏꯂꯦꯛꯁꯟ ꯄꯤꯇꯤꯁꯟꯁꯤꯡ ꯑꯁꯤꯒ ꯃꯔꯤ ꯂꯩꯅꯅ ꯄꯤꯇꯤꯁꯅꯔ ꯈꯔꯅ ꯑꯃꯁꯨꯡ ꯏꯂꯦꯛꯁꯟ ꯄꯤꯇꯤꯁꯟ ꯃꯥꯌꯣꯛꯅꯔꯤꯕ ꯑꯦꯁꯦꯝꯕ꯭ꯂꯤ ꯀꯟꯁꯇꯤꯇ꯭ꯋꯦꯟꯁꯤꯁꯤꯡꯒꯤ ꯏꯂꯦꯛꯇꯔ ꯈꯔꯅ ꯐꯣꯡꯗꯣꯛꯅꯔꯛꯄ ꯋꯥꯐꯝꯁꯤꯡꯒꯤ ꯃꯇꯥꯡꯗ ꯄꯥꯎꯆꯦ ꯑꯁꯤꯅ ꯏꯂꯦꯛꯁꯟ ꯄꯤꯇꯤꯁꯟꯁꯤꯡ ꯈꯨꯠꯄꯥꯏꯅꯔꯤꯕ ꯀꯥꯎꯟꯁꯤꯜ ꯈꯔꯗ ꯍꯪꯈꯤꯕꯗꯗꯤ, ꯑꯔꯣꯏꯕ ꯋꯥꯌꯦꯜ ꯊꯨꯅ ꯄꯨꯔꯛꯄ ꯄꯥꯝꯕꯁꯤ ꯏꯂꯦꯛꯁꯟ ꯄꯤꯇꯤꯁꯟꯁꯤꯡ ꯑꯁꯤꯕꯨ ꯐꯥꯏꯜ ꯇꯧꯔꯛꯂꯤꯕ ꯄꯤꯇꯤꯁꯅꯔꯁꯤꯡꯒꯤ ꯃꯥꯏꯀꯩꯗꯅ ꯌꯥꯝꯃꯤ꯫ ꯑꯗꯨꯒ ꯏꯂꯦꯛꯁꯟ ꯄꯤꯇꯤꯁꯟꯁꯤꯡ ꯃꯥꯌꯣꯛꯅꯔꯤꯕ MLAꯁꯤꯡꯒꯤ ꯃꯥꯏꯀꯩꯗꯒꯤꯗꯤ ꯑꯊꯨꯕ ꯋꯥꯌꯦꯜ ꯄꯨꯔꯛꯄ ꯄꯥꯝꯕꯒꯤ ꯃꯁꯤꯡ ꯌꯥꯝꯅ ꯊꯦꯡꯅꯗꯦ꯫ ꯃꯁꯤꯒꯤ ꯃꯍꯨꯠꯇ ꯌꯥꯔꯤꯕ ꯃꯈꯩ ꯃꯈꯣꯏꯒꯤ ꯃꯥꯌꯣꯛꯇ ꯐꯥꯏꯜ ꯇꯧꯔꯛꯂꯤꯕ ꯏꯂꯦꯛꯁꯟ ꯄꯤꯇꯤꯁꯟꯁꯤꯡꯒꯤ ꯋꯥꯌꯦꯜ ꯊꯦꯡꯊꯅꯕ, ꯌꯩꯊꯣꯛꯅꯕ ꯍꯣꯠꯅꯔꯛꯄꯔꯣꯝꯗ ꯄꯨꯛꯅꯤꯡ ꯆꯪꯅꯕ ꯌꯥꯎꯏ꯫ ꯑꯗꯨꯒ ꯍꯧꯖꯤꯛ ꯆꯍꯤ ꯑꯃ ꯐꯥꯖꯤꯜꯂꯛꯄꯁꯨ ꯌꯥꯎꯔꯕ ꯏꯂꯦꯛꯁꯟ ꯄꯤꯇꯤꯁꯟꯁꯤꯡꯒꯤ ꯑꯔꯣꯏꯕ ꯋꯥꯌꯦꯜ ꯀꯣꯟꯅ ꯄꯤꯗ꯭ꯔꯤ ꯍꯥꯏꯕ ꯋꯥꯐꯝꯒꯤ ꯃꯇꯥꯡꯗꯗꯤ ꯀꯥꯎꯟꯁꯤꯜꯁꯤꯡꯅ ꯐꯣꯡꯗꯣꯔꯛꯄꯗ, ꯍꯥꯏ ꯀꯣꯔꯠ ꯑꯣꯐ ꯃꯅꯤꯄꯨꯔꯒꯤ ꯃꯥꯏꯀꯩꯗꯒꯤꯗꯤ ꯑꯇꯝꯅꯅ ꯏꯂꯦꯛꯁꯟ ꯄꯤꯇꯤꯁꯟꯁꯤꯡꯒꯤ ꯋꯥꯌꯦꯜ ꯆꯠꯊꯗꯕ ꯂꯧꯈꯠꯇꯕ ꯌꯥꯎꯗ꯭ꯔꯤ꯫ ꯀꯣꯔꯠꯅ ꯈꯣꯡꯂꯩ ꯊꯨꯅ ꯋꯥꯌꯦꯜ ꯆꯠꯊꯔꯛꯄꯗꯒꯤ ꯑꯄꯨꯟꯕ ꯏꯂꯦꯛꯁꯟ ꯄꯤꯇꯤꯁꯟ 36ꯀꯤ ꯃꯅꯨꯡꯗ ꯑꯃ ꯋꯤꯗ꯭ꯔꯣ ꯇꯧꯈ꯭ꯔꯒ ꯂꯦꯝꯍꯧꯔꯤꯕ 35ꯒꯤ ꯃꯅꯨꯡꯗ ꯏꯂꯦꯛꯁꯟ ꯄꯤꯇꯤꯁꯟꯁꯤꯡꯒꯤ ꯑꯔꯣꯏꯕ ꯋꯥꯌꯦꯜ ꯆꯠꯊꯅꯕꯒꯤ ꯂꯝꯕꯤ ꯁꯦꯝꯂꯤꯕ ꯏꯁꯨꯁꯤꯡ ꯐ꯭ꯔꯦꯝ ꯇꯧꯕꯒꯤ ꯊꯕꯛ ꯐꯥꯎꯕ ꯌꯧꯕ ꯌꯥꯎꯔꯦ꯫ ꯑꯗꯨꯒ ꯏꯂꯦꯛꯁꯟ ꯄꯤꯇꯤꯁꯟ ꯈꯔꯒꯤꯅ ꯍꯤꯌꯥꯔꯤꯡꯗ ꯄꯥꯔꯠ ꯍꯥꯔꯗꯀꯤ ꯁ꯭ꯇꯦꯖꯇ ꯆꯪꯁꯤꯜꯂꯛꯄ ꯌꯥꯎꯔꯦ ꯍꯥꯏꯔꯤ꯫ ꯀꯣꯔꯠꯀꯤ ꯃꯥꯏꯀꯩꯗꯒꯤꯗꯤ ꯍꯧꯖꯤꯛ ꯐꯥꯎꯕꯗ ꯌꯥꯔꯤꯕ ꯃꯈꯩ ꯏꯂꯦꯛꯁꯟ ꯄꯤꯇꯤꯁꯟꯁꯤꯡ ꯑꯁꯤꯒꯤ ꯑꯔꯣꯏꯕ ꯋꯥꯌꯦꯜ ꯑꯊꯨꯕ ꯃꯇꯝꯗ ꯄꯨꯔꯛꯅꯕ ꯍꯣꯠꯅꯔꯤ꯫ ꯑꯗꯨꯕꯨ ꯏꯂꯦꯛꯁꯟ ꯄꯤꯇꯤꯁꯟꯁꯤꯡ ꯑꯁꯤꯒꯤ ꯔꯦꯁꯄꯣꯟꯗꯦꯟ ꯑꯣꯏꯔꯤꯕ MLAꯁꯤꯡ ꯌꯥꯎꯅ ꯑꯇꯩ ꯃꯤꯑꯣꯏꯁꯤꯡꯅ ꯃꯄꯨꯡ ꯑꯣꯏꯕ ꯃꯦꯟ ꯄꯤꯇꯤꯁꯟ, ꯏꯂꯦꯛꯁꯟ ꯄꯤꯇꯤꯁꯟ ꯑꯗꯨꯒ ꯃꯔꯤ ꯂꯩꯅꯅ ꯄꯤꯇꯤꯁꯟꯁꯤꯡ ꯑꯁꯤꯒꯤ ꯃꯔꯛꯇ ꯈꯔꯒꯤꯗ ꯀꯣꯟꯅ ꯂꯧꯈꯠꯇꯨꯅ ꯈꯟꯅꯐꯝ ꯊꯣꯛꯇꯦ ꯑꯃꯁꯨꯡ ꯃꯦꯟꯇꯦꯅꯦꯕꯜ ꯑꯣꯏꯗꯦ ꯅꯠꯇ꯭ꯔꯒꯅ ꯃꯔꯝ ꯆꯥꯗꯦ ꯍꯥꯏꯕꯅꯆꯤꯡꯕ ꯋꯥꯀꯠꯁꯤꯡ ꯐꯣꯡꯗꯣꯛꯄ ꯃꯤꯁꯦꯂꯤꯅꯤꯌꯁ ꯀꯦꯁ ꯀꯌꯥꯁꯨ ꯃꯊꯪ ꯃꯊꯪ ꯐꯥꯏꯜ ꯇꯧꯅꯔꯛꯄ ꯌꯥꯎꯏ꯫ ꯑꯗꯨꯒ ꯏꯂꯦꯛꯁꯟ ꯄꯤꯇꯤꯁꯟꯁꯤꯡꯒ ꯃꯔꯤ ꯂꯩꯅꯕ ꯗꯣꯀꯨꯃꯦꯟꯠꯅꯆꯤꯡꯕ ꯁꯕꯃꯤꯁꯟ ꯇꯧꯅꯕ ꯃꯇꯝꯗꯁꯨ ꯀꯣꯔꯠꯀꯤ ꯑꯌꯥꯕ ꯂꯧꯒꯗꯕꯅꯤ, ꯂꯧꯗꯅ ꯇꯧꯕ ꯌꯥꯎꯔꯦ ꯑꯃꯁꯨꯡ ꯂꯧꯐꯝ ꯊꯣꯛꯏ ꯍꯥꯏꯕꯅꯆꯤꯡꯕ ꯋꯥꯀꯠ ꯃꯆꯥ ꯃꯆꯥꯁꯤꯡꯁꯨ ꯑꯃꯒꯤ ꯃꯊꯪꯗ ꯑꯃ ꯂꯦꯞꯇꯅ ꯐꯥꯏꯜ ꯇꯧꯅꯔꯛꯄ, ꯑꯗꯨꯒ ꯃꯁꯤꯒꯤ ꯃꯥꯌꯣꯛꯇꯁꯨ ꯏꯂꯦꯛꯁꯟ ꯄꯤꯇꯤꯁꯟꯁꯤꯡꯒꯤ ꯃꯥꯏꯀꯩꯗꯒꯤꯁꯨ ꯑꯃꯨꯛ ꯑꯋꯥ ꯑꯧꯊꯣꯡ ꯇꯧꯗꯨꯅ ꯋꯥꯀꯠ ꯃꯆꯥ ꯃꯆꯥ, ꯍꯥꯏꯕꯗꯤ ꯃꯤꯁꯦꯂꯤꯅꯤꯌꯁ ꯀꯦꯁ ꯑꯣꯏꯅ ꯃꯊꯪ ꯃꯊꯪ ꯐꯥꯏꯜ ꯇꯧꯅꯔꯛꯄꯅ ꯍꯥꯏꯔꯤꯕ ꯋꯥꯀꯠꯁꯤꯡ ꯑꯁꯤꯁꯨ ꯍꯥꯏ ꯀꯣꯔꯠꯅ ꯂꯧꯈꯠꯇꯨꯅ ꯈꯟꯅꯔꯒ ꯗꯤꯁꯄꯣꯖ ꯇꯧꯗꯕ ꯌꯥꯗꯕꯅꯤꯅ, ꯑꯁꯤꯒꯨꯝꯕꯁꯤꯡ ꯑꯁꯤꯒꯤ ꯋꯥꯔꯣꯏꯁꯤꯟ ꯄꯨꯔꯛꯅꯕ ꯍꯣꯠꯅꯔꯤꯉꯩꯗ ꯃꯄꯨꯡ ꯑꯣꯏꯅ ꯃꯦꯟ ꯀꯦꯁ ꯏꯂꯦꯛꯁꯟ ꯄꯤꯇꯤꯁꯟꯁꯤꯡꯗ ꯆꯪꯁꯤꯜꯂꯛꯇꯨꯅ ꯋꯥꯌꯦꯜ ꯆꯠꯊꯕꯒꯤ ꯊꯕꯛ ꯄꯥꯏꯈꯠꯂꯛꯄꯗ ꯃꯇꯝ ꯆꯪꯕꯅꯅꯤ ꯍꯥꯏꯅꯁꯨ ꯐꯣꯡꯗꯣꯔꯛꯈꯤ꯫ ꯂꯣꯏꯅꯅ ꯍꯥꯏ ꯀꯣꯔꯠ ꯑꯣꯐ ꯃꯅꯤꯄꯨꯔꯒꯤ ꯇꯣꯉꯥꯟ ꯇꯣꯉꯥꯟꯕ ꯕꯦꯟꯆꯁꯤꯡꯗ ꯏꯂꯦꯛꯁꯟ ꯄꯤꯇꯤꯁꯟꯁꯤꯡꯒꯤ ꯋꯥꯌꯦꯜ ꯅꯣꯡꯃꯇ ꯀꯥꯡꯗꯅ ꯀꯣꯔꯠꯀꯤ ꯁꯤꯇꯤꯡ ꯂꯩꯕ ꯅꯨꯃꯤꯠꯁꯤꯡꯗ ꯂꯦꯞꯇꯅ ꯂꯤꯁ ꯇꯧꯕꯁꯨ ꯌꯥꯎꯔꯛꯄꯒ ꯏꯔꯣꯏꯅꯅ ꯍꯌꯦꯡ ꯃꯥꯔꯆ 20ꯗ ꯃꯈꯥ ꯇꯥꯕ ꯋꯥꯌꯦꯜ ꯆꯠꯊꯅꯕꯒꯤꯗꯃꯛ ꯂꯤꯁ ꯇꯧꯔꯤꯕ ꯏꯂꯦꯛꯁꯟ ꯄꯤꯇꯤꯁꯟꯁꯤꯡꯅ ꯀꯣꯔꯠ ꯑꯁꯤꯒꯤ ꯑꯦꯛꯇꯤꯡ ꯆꯤꯐ ꯖꯁꯇꯤꯁ MB ꯃꯨꯔꯥꯂꯤꯁꯀꯤ ꯕꯦꯟꯆꯇ election number 3 of 2022, ꯃꯁꯤꯒ ꯂꯣꯏꯅꯅ ꯏꯂꯦꯛꯁꯟ ꯔꯤꯀ꯭ꯔꯤꯃꯤꯅꯦꯁꯟ ꯄꯤꯇꯤꯁꯟ, ꯃꯤꯁꯦꯂꯤꯅꯤꯌꯁ ꯀꯦꯁ ꯏꯂꯦꯛꯁꯟ ꯄꯤꯇꯤꯁꯟꯁꯤꯡ ꯌꯥꯎꯔꯤ꯫ ꯀꯦꯁ ꯑꯁꯤꯒ ꯆꯞ ꯃꯥꯟꯅꯅ ꯑꯇꯣꯞꯄ ꯂꯤꯁ ꯇꯧꯔꯕ ꯀꯦꯁꯁꯤꯡꯅ Election Petition Number 7 of 2022, Election Petition Number 25 of 2022, Election Petition Number 32 of 2022, Election Petition Number 20 of 2022, Election Petition Number 16 of 2022 ꯌꯥꯎꯔꯤ ꯍꯥꯏꯔꯦꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯀꯛꯆꯤꯡꯗ ꯃꯣꯔꯦꯔꯣꯝꯗꯒꯤ ꯄꯨꯊꯣꯔꯛꯄ ꯌꯣꯡꯆꯥꯛꯀꯤ ꯏꯆꯥꯎ ꯊꯣꯛꯈ꯭ꯔꯦ꯫ ꯌꯣꯡꯆꯥꯛ ꯂꯩꯕ ꯂꯥꯛꯅꯕꯁꯤꯡꯅ ꯀ꯭ꯔꯤꯛ ꯀ꯭ꯔꯤꯛ ꯏꯟꯅꯈ꯭ꯔꯦ꯫ ꯒꯅꯟꯗ ꯅꯥꯎꯔꯦꯝ꯫ ꯃꯃꯥꯡ ꯆꯍꯤꯁꯤꯡꯒ ꯌꯦꯡꯅꯔꯨꯕꯗ ꯍꯟꯗꯛ ꯆꯍꯤꯒꯤ ꯑꯣꯏꯅ ꯃꯅꯤꯄꯨꯔꯒꯤ ꯃꯤꯌꯥꯝꯅ ꯃꯇꯝ ꯀꯌꯥꯒꯤ ꯃꯃꯥꯡꯗꯒꯤ ꯄꯥꯝꯅ ꯆꯥꯅꯕ ꯑꯦꯟꯁꯥꯡ ꯃꯊꯦꯜ ꯑꯃ ꯑꯣꯏꯔꯤꯕ ꯌꯣꯡꯆꯥꯛ ꯒꯥꯔꯤ ꯃꯄꯣꯠ ꯃꯄꯣꯠ ꯃꯣꯔꯦꯔꯣꯝꯗꯒꯤ ꯄꯨꯊꯣꯔꯛꯂꯒ ꯀꯛꯆꯤꯡ ꯀꯩꯊꯦꯜꯗ ꯉꯔꯥꯡ ꯅꯨꯃꯤꯗꯥꯡ ꯋꯥꯏꯔꯝꯗꯒꯤ ꯍꯧꯔꯗꯨꯅ ꯏꯆꯥꯎ ꯊꯣꯛꯅ ꯌꯣꯟꯅꯔꯛꯄꯗꯒꯤ ꯂꯩꯕ ꯂꯥꯛꯄ ꯃꯤꯌꯥꯝꯅ ꯑꯉꯛꯄ ꯐꯪꯅ ꯀ꯭ꯔꯤꯛ ꯀ꯭ꯔꯤꯛ ꯏꯟꯅꯈ꯭ꯔꯦ꯫ ꯌꯣꯡꯆꯥꯛꯁꯤꯡ ꯑꯁꯤ ꯃꯣꯔꯦꯔꯣꯝꯗꯒꯤ ꯃꯔꯨꯇꯤ ꯚꯦꯟ ꯑꯃꯗꯤ ꯏꯀꯣ ꯚꯦꯟꯅꯆꯤꯡꯕ ꯄꯣꯠ ꯄꯨꯊꯣꯛ ꯄꯨꯁꯤꯟ ꯇꯧꯕꯗ ꯁꯤꯖꯤꯟꯅꯕ ꯒꯥꯔꯤꯁꯤꯡꯗ ꯊꯟꯅ ꯊꯟꯅ ꯍꯥꯞꯂꯒ ꯄꯨꯊꯣꯛꯅꯔꯛꯈꯤꯕꯅꯤ꯫ ꯑꯗꯨꯒ ꯈꯪꯍꯧꯗꯅ ꯀꯛꯆꯤꯡ ꯀꯩꯊꯦꯜꯗ ꯌꯣꯡꯆꯥꯛꯀꯤ ꯐꯦꯁꯇꯤꯚꯦꯜ ꯀꯨꯝꯍꯩ ꯑꯃꯒꯨꯝꯅ ꯄꯥꯛ ꯁꯟꯅ ꯌꯣꯟꯈꯠꯅꯔꯛꯄꯅꯤ꯫ ꯉꯔꯥꯡꯗꯒꯤ ꯌꯣꯟꯕ ꯍꯧꯔꯛꯈꯤꯕ ꯌꯣꯡꯆꯥꯛꯀꯤ ꯃꯃꯜꯅ ꯌꯣꯡꯆꯥꯛ 50 ꯄꯨꯅꯕ ꯃꯄꯨꯜꯗ ꯂꯨꯄꯥ 50 ꯈꯛꯇꯒꯤ ꯍꯧꯔꯒ ꯃꯔꯨ ꯇꯣꯡꯕ ꯑꯃꯁꯨꯡ ꯌꯣꯡꯆꯥꯛ ꯑꯁꯪꯕꯁꯤꯡꯗꯅ ꯂꯨꯄꯥ 240ꯗꯒꯤꯅ 250 ꯐꯥꯎꯕꯒꯤ ꯆꯥꯡꯗ ꯌꯣꯟꯅꯈꯤ꯫ ꯍꯧꯈꯤꯕ ꯆꯍꯤꯁꯤꯡꯗꯒꯤ ꯉꯔꯥꯡꯗꯒꯤ ꯍꯧꯔꯛꯂꯤꯕ ꯌꯣꯡꯆꯥꯛꯀꯤ ꯏꯆꯥꯎ ꯑꯁꯤꯒꯨꯝꯅ ꯊꯣꯛꯈ꯭ꯔꯤꯕ ꯌꯥꯎꯈꯤꯗ꯭ꯔꯤ꯫ ꯃꯇꯝ ꯑꯗꯨꯗꯒꯤ ꯌꯣꯡꯆꯥꯛ 50 ꯄꯨꯟꯕ ꯃꯄꯨꯜꯗ ꯍꯣꯡꯂꯕꯗ ꯂꯨꯄꯥ 150ꯗꯒꯤꯅ 200ꯗꯒꯤ ꯍꯧꯔꯒ 350 ꯐꯥꯎꯕ ꯌꯧꯅ ꯂꯩꯅꯈꯤꯕꯅꯤ꯫ ꯑꯗꯨꯕꯨ ꯊꯥ ꯑꯁꯤꯒꯤ 11ꯗ ꯂꯣꯏꯁꯤꯟꯈꯤꯕ ꯌꯥꯎꯁꯪ ꯀꯨꯝꯍꯩ ꯃꯇꯨꯡꯗꯒꯤꯗꯤ ꯅꯨꯃꯤꯠ ꯈꯨꯗꯤꯡꯒꯤ ꯂꯦꯞꯇꯅ ꯅꯨꯃꯤꯗꯥꯡ ꯋꯥꯏꯔꯝ ꯈꯨꯗꯤꯡꯒꯤ ꯃꯣꯔꯦꯔꯣꯝꯗꯒꯤ ꯌꯣꯡꯆꯥꯛ ꯊꯟꯅ ꯍꯥꯞꯄ ꯒꯥꯔꯤ ꯀꯌꯥ ꯀꯛꯆꯤꯡ ꯀꯩꯊꯦꯜꯗ ꯊꯨꯡꯂꯕ ꯍꯧꯔꯛꯈꯤꯕꯒ ꯂꯣꯏꯅꯅ ꯉꯔꯥꯡ ꯈꯛꯇꯒꯤ ꯑꯣꯏꯅ ꯄꯨꯟꯅ ꯌꯣꯡꯆꯥꯛ ꯒꯥꯔꯤ 14, 15ꯔꯣꯝ ꯊꯨꯡꯂꯗꯨꯅ ꯅꯨꯃꯤꯗꯥꯡ ꯄꯨꯡ 11 ꯇꯥꯔꯝꯗꯥꯏ ꯐꯥꯎꯕꯗ ꯀꯛꯆꯤꯡꯒꯤ ꯀꯩꯊꯦꯜꯗ ꯃꯊꯥ ꯃꯊꯥ ꯊꯥꯗꯨꯅ ꯌꯣꯟꯅꯈꯤ꯫ ꯊꯦꯡꯂꯕꯁꯨ ꯂꯩꯕ ꯂꯥꯛꯄ ꯃꯤꯑꯣꯏꯁꯤꯡꯅ ꯀ꯭ꯔꯤꯛ ꯀ꯭ꯔꯤꯛ ꯏꯟꯅꯈꯤ꯫ ꯌꯣꯡꯆꯥꯛ ꯌꯣꯟꯕ ꯑꯃꯁꯨꯡ ꯂꯩꯅꯕꯒꯤꯗꯃꯛ ꯃꯤ ꯀꯥ ꯍꯦꯟꯅ ꯇꯤꯜꯂꯛꯄꯗꯒꯤ ꯀꯛꯆꯤꯡ ꯄꯨꯂꯤꯁꯀꯤ ꯃꯥꯏꯀꯩꯗꯒꯤ ꯊꯣꯛꯍꯟꯅꯤꯡꯗꯕ ꯊꯧꯗꯣꯛꯁꯤꯡ ꯊꯣꯛꯇꯅꯕ ꯃꯥꯏꯛ ꯄꯥꯟꯗꯨꯅ ꯆꯦꯛꯁꯤꯟ ꯊꯧꯔꯥꯡꯁꯤꯡ ꯂꯧꯈꯠꯈꯤ꯫ ꯃꯃꯥꯡ ꯆꯍꯤꯁꯤꯡꯒ ꯃꯥꯟꯅꯗꯅ ꯍꯟꯗꯛ ꯌꯣꯡꯆꯥꯛ ꯈꯪꯍꯣꯡ ꯍꯣꯡꯗꯣꯔꯛꯄꯒꯤ ꯃꯔꯝ ꯀꯔꯤꯒꯤ ꯑꯣꯏꯒꯗꯒꯦ ꯍꯥꯏꯅ ꯊꯤꯖꯤꯜꯂꯨꯕꯗ ꯃ꯭ꯌꯥꯟꯃꯥꯔꯗ ꯀꯨꯝꯖꯥ ꯏꯪ 2021ꯒꯤ ꯐꯦꯕ꯭ꯔꯨꯋꯥꯔꯤ 1ꯗꯒꯤ ꯃꯤꯂꯤꯇꯔꯤ ꯂꯩꯉꯥꯛ ꯂꯥꯛꯈꯤꯗꯨꯅ ꯂꯩꯕꯥꯛ ꯑꯗꯨꯒꯤ ꯄ꯭ꯔꯣ ꯗꯦꯃꯣꯀ꯭ꯔꯦꯁꯤꯒꯤ ꯂꯨꯆꯤꯡꯕꯤ ꯑꯣꯡ ꯁꯥꯟ ꯁꯨ ꯆꯤ ꯑꯃꯗꯤ ꯃꯍꯥꯛꯀꯤ ꯇꯨꯡꯏꯟꯕꯁꯤꯡ ꯐꯥꯖꯤꯟꯗꯨꯅ ꯊꯝꯈꯤꯕꯅ ꯃꯔꯝ ꯑꯣꯏꯔꯗꯨꯅ ꯃꯤꯂꯤꯇꯔꯤ ꯖꯨꯟꯇꯥꯒꯤ ꯃꯊꯛꯇ ꯏꯔꯥꯡ ꯇꯧꯕꯁꯤꯡꯒ ꯃ꯭ꯌꯥꯟꯃꯥꯔ ꯂꯩꯉꯥꯛꯀꯤ ꯃꯔꯛꯇ ꯉꯥꯏꯍꯥꯛ ꯂꯩꯇꯅ ꯈꯨꯠ ꯊꯣꯛꯅꯔꯛꯄꯅ ꯃꯔꯝ ꯑꯣꯏꯔꯗꯨꯅ ꯃꯣꯔꯦ ꯇꯥꯎꯟꯒ ꯇꯥꯏꯅꯅ ꯂꯩꯔꯤꯕ ꯅꯝꯐꯂꯣꯡ ꯀꯩꯊꯦꯜꯁꯨ ꯀꯣꯚꯤꯗ-19 ꯃꯇꯝꯗꯒꯤ ꯊꯤꯡꯖꯤꯟꯗꯨꯅ ꯂꯩꯔꯛꯈꯤꯕꯅ ꯃ꯭ꯌꯥꯟꯃꯥꯔꯒꯤ ꯌꯣꯡꯆꯥꯛꯁꯤꯡꯒꯤ ꯌꯣꯟꯐꯝ ꯂꯩꯔꯛꯇꯕꯅꯤ꯫ ꯃꯔꯝ ꯑꯁꯤꯅ ꯂꯩꯕ ꯂꯥꯛꯄ ꯃꯤꯑꯣꯏꯁꯤꯡꯒꯤ ꯃꯁꯤꯡꯁꯨ ꯍꯟꯊꯈꯤꯕꯅꯤ꯫ ꯃꯔꯝꯁꯤꯡ ꯑꯁꯤꯅ ꯃ꯭ꯌꯥꯟꯃꯥꯔꯒꯤ ꯃꯤꯌꯥꯝꯒꯤ ꯍꯤꯡꯅꯕꯒꯤ ꯂꯥꯟꯐꯝꯗ ꯁꯦꯜ ꯊꯨꯝꯒꯤ ꯑꯋꯥꯕꯁꯨ ꯃꯥꯌꯣꯛꯅꯔꯛꯄꯒ ꯏꯔꯣꯏꯅꯅ ꯃꯣꯔꯦ ꯇꯝꯅ ꯂꯥꯛꯂꯒ ꯌꯣꯡꯆꯥꯛ ꯌꯣꯟꯕꯗ ꯈꯨꯗꯣꯡꯆꯥꯗꯕꯁꯤꯡ ꯃꯥꯌꯣꯛꯅꯔꯛꯄꯗꯒꯤ ꯌꯣꯡꯆꯥꯛꯀꯤ ꯃꯃꯜ ꯍꯥꯟꯅꯗꯒꯤ ꯌꯥꯝꯅ ꯇꯥꯊꯅ ꯌꯣꯟꯕ ꯍꯧꯅꯔꯛꯄꯅꯤ ꯍꯥꯏꯔꯤ꯫ ꯃ꯭ꯌꯥꯟꯃꯥꯔ ꯃꯆꯥꯁꯤꯡꯅ ꯃꯁꯥꯒꯤ ꯃꯔꯝꯗꯝꯗ ꯊꯥꯖꯕ ꯌꯣꯡꯆꯥꯛꯁꯤꯡ ꯍꯦꯛꯇꯨꯅ ꯌꯣꯟꯕꯗꯁꯨ ꯈꯨꯗꯣꯡꯆꯥꯗꯕꯗꯒꯤ ꯃ꯭ꯌꯥꯟꯃꯥꯔꯒ ꯇꯥꯏꯅꯅ ꯂꯩꯕ ꯃꯅꯤꯄꯨꯔꯒꯤ ꯉꯝꯈꯩꯔꯣꯝꯗꯒꯤ ꯆꯤꯡꯃꯤꯁꯤꯡꯅ ꯆꯪꯁꯤꯜꯂꯒ ꯍꯦꯛꯂꯒ ꯄꯨꯊꯣꯔꯛꯄꯁꯨ ꯌꯥꯎꯏ, ꯑꯗꯨꯒ ꯑꯍꯦꯛꯄ ꯌꯣꯡꯆꯥꯛꯁꯤꯡ ꯈꯨꯠꯁꯤꯟꯅꯔꯛꯄꯁꯨ ꯌꯥꯎꯏ꯫ ꯃꯔꯝꯁꯤꯡ ꯑꯁꯤꯅ ꯍꯟꯗꯛ ꯆꯍꯤꯒꯤ ꯑꯣꯏꯅ ꯌꯣꯡꯆꯥꯛꯀꯤ ꯃꯃꯜ ꯊꯥꯖꯗꯅ ꯇꯥꯊꯔꯛꯈꯤꯕꯅꯤ ꯍꯥꯏꯔꯦ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ G20 ꯃꯤꯠ, ꯏꯟꯚꯦꯁꯇꯔꯁꯤꯡꯅ ꯁꯤꯛꯀꯤꯝꯗ ꯂꯨꯄꯥ ꯀ꯭ꯔꯣꯔ 1000 ꯊꯥꯗꯕ ꯄꯥꯝꯃꯤ꯫ ꯏꯟꯚꯦꯁꯇꯔꯁꯤꯡꯅ ꯇꯣꯉꯥꯟ ꯇꯣꯉꯥꯟꯕ ꯁꯦꯛꯇꯔꯁꯤꯡꯗ ꯁꯤꯛꯀꯤꯝꯗ ꯂꯨꯄꯥ ꯀ꯭ꯔꯣꯔ 1000 ꯏꯟꯚꯦꯁ ꯇꯧꯅꯤꯡꯕꯒꯤ ꯑꯄꯥꯝꯕ ꯐꯣꯡꯗꯣꯔꯛꯂꯦ ꯍꯥꯏꯅ ꯁ꯭ꯇꯦꯠ ꯑꯁꯤꯒꯤ ꯆꯤꯐ ꯃꯤꯅꯤꯁꯇꯔ ꯄ꯭ꯔꯦꯝ ꯁꯤꯡꯍ ꯇꯃꯪꯅ ꯐꯣꯡꯗꯣꯛꯈ꯭ꯔꯦ꯫ CM Prem ꯇꯃꯪꯅ ꯍꯥꯏꯈꯤ ꯃꯗꯨꯗꯤ ꯒꯣꯚꯔꯟꯃꯦꯟꯠꯅ ꯑꯊꯨꯕ ꯃꯇꯝꯗ ꯏꯟꯚꯦꯁꯇꯔꯁꯤꯡꯗ ꯈꯨꯗꯣꯡꯆꯥꯍꯟꯒꯗꯕ ꯄꯣꯂꯤꯁꯤꯁꯤꯡ ꯏꯝꯄ꯭ꯂꯤꯃꯦꯟꯠ ꯇꯧꯕ ꯍꯧꯔꯒꯅꯤ꯫ ꯁꯤꯛꯀꯤꯝꯒꯤ CM ꯑꯁꯤꯅ ꯃꯈꯥ ꯇꯥꯈꯤꯕꯗ, ꯃꯥꯔꯆ 16ꯇ ꯄꯥꯡꯊꯣꯛꯈꯤꯕ G20ꯒꯤ ꯃꯤꯇꯤꯡ ꯑꯃꯗ ꯏꯟꯚꯦꯁꯇꯔꯁꯤꯡꯅ ꯁ꯭ꯇꯦꯠ ꯑꯁꯤꯗ ꯏꯟꯚꯦꯁ ꯇꯧꯅꯤꯡꯕꯒꯤ ꯑꯄꯥꯝꯕ ꯎꯠꯈꯤꯕ ꯑꯗꯨꯅ ꯁ꯭ꯇꯦꯠ ꯑꯁꯤꯕꯨ ꯇꯨꯡ ꯀꯣꯏꯅꯒꯤ ꯑꯣꯏꯅ ꯀꯥꯟꯅꯍꯟꯒꯅꯤ꯫ ꯁꯤꯛꯀꯤꯝꯒꯤ ꯆꯤꯐ ꯁꯦꯀ꯭ꯔꯦꯇꯔꯤ VB ꯄꯥꯊꯛꯅ ꯐꯣꯡꯗꯣꯛꯈꯤꯕꯗ, G20 ꯂꯩꯕꯥꯛ 12ꯒꯤ ꯔꯤꯄ꯭ꯔꯖꯦꯟꯇꯦꯇꯤꯚꯁꯤꯡꯅ B20 conference ꯑꯗꯨꯗ ꯁꯔꯨꯛ ꯌꯥꯈꯤ꯫ ꯃꯍꯥꯛꯅ ꯍꯥꯏꯈꯤ ꯃꯗꯨꯗꯤ ꯏꯟꯚꯦꯁꯇꯔꯁꯤꯡꯅ IT ꯑꯃꯁꯨꯡ ITES, infrastructure, renewables energy, micro brewery, skill developments, educations, agri processing, organic farming, forest product ꯑꯃꯁꯨꯡ ꯍꯣꯁꯄꯤꯇꯥꯂꯤꯇꯤ ꯁꯦꯛꯇꯔꯁꯤꯡꯗ ꯂꯨꯄꯥ ꯀ꯭ꯔꯣꯔ 100 ꯍꯦꯟꯅ ꯏꯟꯚꯦꯁ ꯇꯧꯅꯤꯡꯕꯒꯤ ꯑꯄꯥꯝꯕ ꯎꯠꯂꯛꯂꯦ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯄꯣꯛꯅꯐꯝ ꯄꯥꯎꯆꯦꯗꯒꯤ ꯑꯇꯣꯞꯄ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯅꯦꯆꯔꯦꯜ ꯐꯥꯔꯃꯤꯡꯒꯤ ꯏꯟꯇꯔꯅꯦꯁꯅꯦꯜ ꯀꯟꯐꯔꯦꯟꯁ ꯂꯣꯏꯁꯤꯟꯈ꯭ꯔꯦ꯫ ꯆꯍꯤ 3ꯒꯤ ꯃꯅꯨꯡꯗ ꯂꯧꯃꯤ ꯀꯣꯇꯤ 1ꯔꯣꯝ ꯅꯦꯆꯔꯦꯜ ꯐꯥꯔꯃꯔ ꯑꯣꯏꯍꯟꯅꯕ ꯄꯥꯟꯗꯝ ꯊꯝꯂꯦ, ꯔꯟꯖꯟ꯫ ꯂꯧꯃꯤꯁꯤꯡꯅ ꯍꯧꯖꯤꯛ ꯆꯠꯊꯔꯤꯕ ꯂꯧꯎ ꯄꯊꯥꯞ ꯑꯁꯤ ꯅꯦꯆꯔꯦꯜ ꯐꯥꯔꯃꯤꯡꯗ ꯑꯣꯟꯊꯣꯛꯅꯅꯕ ꯒꯣꯚꯔꯟꯃꯦꯟꯠꯅ ꯇꯣꯉꯥꯟ ꯇꯣꯉꯥꯟꯕ ꯁ꯭ꯀꯤꯝꯁꯤꯡ ꯄꯥꯏꯈꯠꯂꯤ꯫ ꯂꯩꯕꯥꯛ ꯑꯁꯤꯒꯤ ꯂꯧꯃꯤ ꯀꯣꯇꯤ 1ꯔꯣꯝ ꯆꯍꯤ 3ꯒꯤ ꯃꯅꯨꯡꯗ ꯅꯦꯆꯔꯦꯜ ꯐꯥꯔꯃꯔ ꯑꯣꯏꯍꯟꯅꯕ ꯒꯣꯚꯔꯟꯃꯦꯟꯠꯅ ꯄꯥꯟꯗꯝ ꯊꯝꯂꯦ ꯍꯥꯏꯅ ꯑꯦꯛꯁꯇꯔꯅꯦꯜ ꯑꯦꯐꯤꯌꯔꯁ ꯑꯃꯁꯨꯡ ꯑꯦꯗꯨꯀꯦꯁꯟꯒꯤ ꯌꯨꯅꯤꯌꯟ ꯁ꯭ꯇꯦꯠ ꯃꯤꯅꯤꯁꯇꯔ ꯗꯣꯛꯇꯔ RK Ranjan ꯁꯤꯡꯍꯅ ꯐꯣꯡꯗꯣꯛꯈ꯭ꯔꯦ꯫ Central agricultural university ꯏꯝꯐꯥꯜꯅ ꯁꯤꯟꯗꯨꯅ Natural Farming for Revitalizing Environments and Resilience Agriculture ꯍꯥꯏꯅ ꯊꯤꯝ ꯑꯁꯤꯗ ꯅꯨꯃꯤꯠ 3ꯅꯤ ꯆꯨꯞꯅ ꯆꯠꯊꯔꯛꯄ ꯏꯟꯇꯔꯅꯦꯁꯅꯦꯜ ꯀꯟꯐꯔꯦꯟꯁ ꯑꯗꯨ ꯉꯁꯤ ꯏꯔꯣꯏꯁꯦꯝꯕꯗ ꯂꯩꯕ ꯀꯣꯂꯦꯖ ꯑꯣꯐ ꯑꯦꯒ꯭ꯔꯤꯀꯜꯆꯔ ꯀꯥꯎꯒꯤ ꯑꯣꯗꯤꯇꯣꯔꯤꯌꯝꯗ ꯂꯣꯏꯁꯤꯟꯈ꯭ꯔꯦꯁꯨ ꯍꯥꯏꯔꯤ꯫ ꯊꯧꯔꯝ ꯑꯗꯨꯗ ꯆꯤꯐ ꯒꯦꯁ꯭ꯠꯀꯤ ꯋꯥꯔꯣꯜ ꯄꯤꯔꯗꯨꯅ ꯑꯦꯛꯁꯇꯔꯅꯦꯜ ꯑꯦꯐꯤꯌꯔꯁ ꯑꯃꯁꯨꯡ ꯑꯦꯖꯨꯀꯦꯁꯟꯒꯤ union state minister doctor R K Ranjan ꯁꯤꯡꯍꯅ ꯍꯥꯏ, ꯀꯦꯃꯤꯀꯦꯜꯁ ꯑꯃꯁꯨꯡ ꯄꯦꯁꯇꯤꯁꯥꯏꯗꯁꯤꯡ ꯁꯤꯖꯤꯟꯅꯗꯨꯅ ꯂꯧꯎ ꯄꯊꯥꯞ ꯆꯠꯊꯕ ꯑꯁꯤꯅ ꯂꯩꯕꯥꯛ ꯂꯩꯍꯥꯎ ꯃꯥꯡꯍꯟꯕꯗ ꯅꯠꯇꯅ ꯑꯦꯛꯁꯇꯔꯅꯦꯜ ꯏꯟꯄꯨꯠꯁꯤꯡ ꯂꯩꯅꯕ ꯍꯣꯠꯅꯕꯗ ꯂꯧꯃꯤ ꯀꯌꯥ ꯑꯋꯥꯕ ꯃꯥꯌꯣꯛꯅꯔꯤ꯫ ꯂꯧꯎ ꯁꯤꯡꯎꯕꯗ ꯀꯦꯃꯤꯀꯦꯜꯁꯤꯡ ꯁꯤꯖꯤꯟꯅꯕ ꯑꯁꯤꯅ ꯃꯤꯑꯣꯏꯕꯒꯤ ꯍꯛꯆꯥꯡꯗ ꯇꯣꯉꯥꯟ ꯇꯣꯉꯥꯟꯕ ꯁꯥꯐꯨꯁꯤꯡ ꯄꯤꯔꯤ꯫ ꯉꯜꯂꯤꯉꯩ ꯃꯇꯝꯗꯒꯤ ꯍꯧꯅ ꯃꯍꯧꯁꯥꯒꯤ ꯂꯩꯖꯔꯝꯕ ꯄꯥꯝꯕꯩꯁꯤꯡ ꯁꯤꯖꯤꯟꯅꯗꯨꯅ ꯂꯧꯎ ꯄꯊꯥꯞ ꯆꯠꯊꯔꯛꯄ ꯂꯩꯕꯥꯛ ꯑꯁꯤꯅ ꯉꯁꯤ ꯅꯦꯆꯔꯦꯜ ꯐꯥꯔꯃꯤꯡꯂꯣꯝꯗ ꯃꯥꯏ ꯑꯣꯟꯁꯤꯟꯅꯅꯕ ꯍꯣꯠꯅꯔꯛꯂꯤ꯫ ꯃꯍꯥꯛꯅ ꯍꯥꯏ, ꯂꯩꯕꯥꯛ ꯑꯁꯤꯒꯤ ꯇꯨꯡꯂꯝꯆꯠꯀꯤ ꯌꯦꯡꯗꯨꯅ ꯏꯟꯗꯤꯌꯥ ꯒꯣꯚꯔꯟꯃꯦꯟꯠꯅ ꯅꯦꯆꯔꯦꯜ ꯐꯥꯔꯃꯤꯡꯗ ꯃꯤꯠꯌꯦꯡ ꯊꯝꯂꯛꯄꯒꯤ ꯒꯣꯚꯔꯟꯃꯦꯟꯠ ꯑꯁꯤꯅ RKVY, ꯔꯥꯁꯇ꯭ꯔꯤꯌꯥ ꯀ꯭ꯔꯤꯁꯤ ꯕꯤꯀꯥꯁ ꯌꯣꯖꯅꯥ, PKVY, ꯄꯔꯝꯄꯔꯥ ꯀ꯭ꯔꯤꯁꯤ ꯕꯤꯀꯥꯁ ꯌꯣꯖꯅꯥ ꯑꯃꯁꯨꯡ BPKP, ꯚꯥꯔꯇꯤꯌꯥ ꯄ꯭ꯔꯀ꯭ꯔꯤꯇꯤ ꯀ꯭ꯔꯤꯁꯤ ꯄꯟꯗꯥꯇꯤ ꯌꯣꯖꯅꯥ ꯑꯁꯤ ꯂꯩꯕꯥꯛ ꯑꯁꯤꯗ ꯏꯝꯄ꯭ꯂꯤꯃꯦꯟꯠ ꯇꯧꯗꯨꯅ ꯂꯧꯃꯤꯁꯤꯡꯕꯨ ꯃꯈꯣꯏꯅ ꯆꯠꯊꯔꯝꯕ ꯂꯧꯎ ꯄꯊꯥꯞꯀꯤ ꯅꯦꯆꯔꯦꯜ ꯐꯥꯔꯃꯤꯡꯗ ꯑꯣꯟꯊꯣꯛꯅꯅꯕ ꯍꯣꯠꯅꯔꯤ ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, BJYMꯒꯤ ꯌꯨꯊ ꯄꯥꯔꯂꯤꯌꯥꯃꯦꯟꯠ ꯄꯥꯡꯊꯣꯛꯈ꯭ꯔꯦ꯫ ꯆꯦꯟꯅꯥꯏꯒꯤ SRM ꯌꯨꯅꯤꯚꯔꯁꯤꯇꯤꯗ ꯉꯁꯤ ꯄꯥꯡꯊꯣꯛꯈꯤꯕ BJYM Bharatiya ꯖꯅꯇꯥ ꯌꯨꯕ ꯃꯣꯔꯆꯥꯒꯤ ꯅꯦꯁꯅꯦꯜ ꯌꯨꯊ ꯄꯥꯔꯂꯤꯌꯥꯃꯦꯟꯠꯗ ꯌꯨꯕ ꯃꯣꯔꯆꯥ ꯃꯅꯤꯄꯨꯔꯒꯤ ꯀꯥꯔꯌꯀꯔꯇꯥ ꯑꯍꯨꯝꯅ ꯁꯔꯨꯛ ꯌꯥꯈ꯭ꯔꯦ ꯍꯥꯏꯔꯤ꯫ BJPꯒꯤ ꯅꯦꯁꯅꯦꯜ ꯄ꯭ꯔꯁꯤꯗꯦꯟꯠ JP ꯅꯗꯥꯅ ꯚꯔꯆꯨꯑꯦꯜꯒꯤ ꯈꯨꯠꯊꯥꯡꯗ ꯍꯧꯗꯣꯛꯈꯤꯕ ꯅꯦꯁꯅꯦꯜ ꯌꯨꯊ ꯄꯥꯔꯂꯤꯌꯥꯃꯦꯟꯠ ꯑꯗꯨꯗ BJYM ꯃꯅꯤꯄꯨꯔꯒꯤ ꯚꯥꯏꯁ ꯄ꯭ꯔꯁꯤꯗꯦꯟꯠ ꯆꯟꯗ꯭ꯔꯃꯅꯤ ꯊꯣꯛꯆꯣꯝ, ꯁ꯭ꯇꯦꯠ ꯁꯦꯀ꯭ꯔꯦꯇꯔꯤ ꯕꯤꯗ꯭ꯌꯥꯔꯥꯅꯤ ꯃꯣꯏꯔꯥꯡꯊꯦꯝ ꯑꯃꯁꯨꯡ ꯁ꯭ꯇꯦꯠ ꯑꯦꯛꯖꯤꯀ꯭ꯌꯨꯇꯤꯚ ꯃꯦꯝꯕꯔ ꯅꯤꯃꯤ ꯔꯥꯖꯀꯨꯃꯥꯔꯤꯁꯨ ꯁꯔꯨꯛ ꯌꯥꯈꯤ꯫ BJYMꯒꯤ ꯅꯦꯁꯅꯦꯜ ꯄ꯭ꯔꯁꯤꯗꯦꯟꯠ ꯇꯦꯖꯁꯋꯤ ꯌꯥꯗꯕ ꯌꯥꯎꯅ ꯄꯥꯡꯊꯣꯛꯈꯤꯕ ꯄꯥꯔꯂꯤꯌꯥꯃꯦꯟꯠ ꯑꯗꯨꯗ JP ꯅꯗꯥꯅ ꯍꯥꯏ, ꯅꯔꯦꯟꯗ꯭ꯔ ꯃꯣꯗꯤꯅ ꯄ꯭ꯔꯥꯏꯝ ꯃꯤꯅꯤꯁꯇꯔ ꯑꯣꯏꯔꯛꯈ꯭ꯔꯕ ꯃꯇꯨꯡꯗꯒꯤ ꯏꯟꯗꯤꯌꯥꯒꯤ ꯄꯣꯂꯤꯇꯤꯀꯦꯜ ꯀꯜꯆꯔꯗ ꯆꯥꯎꯅ ꯑꯍꯣꯡꯕ ꯄꯨꯔꯛꯈ꯭ꯔꯦ꯫ ꯑꯁꯤꯒꯨꯝꯕ ꯑꯍꯣꯡꯕ ꯑꯁꯤ ꯅꯍꯥꯁꯤꯡꯅ ꯂꯩꯕꯥꯛ ꯑꯁꯤꯒꯤ ꯀꯥꯆꯤꯟ ꯀꯣꯌꯥ ꯁꯤꯟ ꯊꯨꯡꯅ ꯃꯤꯌꯥꯝꯗ ꯄꯥꯎꯗꯝꯒꯗꯕꯅꯤ꯫ ꯑꯃꯁꯨꯡ ꯌꯨꯊ ꯄꯥꯔꯂꯤꯌꯥꯃꯦꯟꯠ ꯑꯁꯤꯅ ꯂꯩꯕꯥꯛꯀꯤ ꯊꯧꯔꯝ ꯊꯧꯗꯥ ꯀꯌꯥꯗ ꯅꯍꯥꯁꯤꯡꯅ ꯍꯦꯟꯅ ꯁꯔꯨꯛ ꯌꯥꯕ ꯉꯝꯂꯛꯀꯅꯤ ꯍꯥꯏꯕꯒꯤ ꯊꯥꯖꯕ ꯆꯥꯎꯅ ꯂꯩ꯫ ꯍꯧꯈꯤꯕ ꯏꯪ 2014ꯒꯤ ꯃꯃꯥꯡ ꯐꯥꯎꯕꯗ ꯏꯟꯗꯤꯌꯥ ꯑꯁꯤ ꯈ꯭ꯋꯥꯏꯗꯒꯤ ꯀꯔꯞ ꯑꯣꯏꯕ, ꯄꯣꯂꯤꯁꯤ ꯂꯩꯇꯕ ꯑꯃꯁꯨꯡ ꯌꯥꯝꯅ ꯍꯟꯊꯕ ꯊꯥꯛ ꯑꯃꯗ ꯂꯩꯔꯝꯈꯤ꯫ ꯑꯗꯨꯕꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯂꯨꯆꯤꯡꯕ ꯃꯈꯥꯗ ꯑꯑꯣꯟꯕ ꯑꯃ ꯄꯨꯔꯛꯇꯨꯅ ꯉꯁꯤꯗꯤ ꯏꯟꯗꯤꯌꯥ ꯑꯁꯤ ꯃꯥꯂꯦꯝꯒꯤ ꯇꯣꯉꯥꯟ ꯇꯣꯉꯥꯟꯕ ꯂꯩꯕꯥꯛ ꯀꯌꯥꯅ ꯏꯀꯥꯏ ꯈꯨꯝꯅꯕ ꯍꯧꯔꯛꯂꯤ ꯍꯥꯏꯅ JP ꯅꯗꯥꯅ ꯐꯣꯡꯗꯣꯛꯈꯤꯁꯨ ꯍꯥꯏꯔꯤ꯫ ꯃꯈꯥ ꯆꯠꯊꯔꯛꯄ ꯑꯣꯏꯅ ꯅꯍꯥꯔꯣꯜꯒꯤ ꯊꯧꯗꯥꯡ ꯄꯥꯎꯆꯦꯗꯒꯤ ꯑꯇꯣꯞꯄ ꯃꯔꯨꯑꯣꯏꯕ ꯄꯥꯎ ꯈꯔꯅ ꯑꯃꯨꯛ, ꯃꯅꯤꯄꯨꯔꯗ NRC ꯆꯠꯅꯍꯟꯅꯅꯕ ꯉꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯃꯦꯃꯣꯔꯦꯟꯗꯝ ꯄꯤꯁꯤꯜꯂꯕ ꯌꯥꯏ꯫ ꯂꯝꯗꯝ ꯑꯁꯤꯗ ꯌꯨꯝꯊꯪꯅꯔꯤꯕ ꯃ꯭ꯌꯥꯟꯃꯥꯔ, ꯕꯪꯒ꯭ꯂꯥꯗꯦꯁ ꯑꯃꯁꯨꯡ ꯅꯦꯄꯥꯜꯗꯒꯤ ꯃꯤꯇꯣꯞ ꯃꯤꯌꯥꯟꯆꯥ ꯀꯌꯥ ꯂꯦꯞꯇꯅ ꯆꯪꯁꯤꯜꯂꯛꯄꯗꯒꯤ ꯗꯦꯃꯣꯒ꯭ꯔꯥꯐꯤꯛ ꯏꯝꯕꯦꯂꯦꯟꯁ ꯊꯣꯛꯇꯨꯅ ꯌꯦꯜꯍꯧꯃꯤꯁꯤꯡ ꯃꯨꯠꯈꯤꯕ ꯌꯥꯕꯒꯤ ꯐꯤꯕꯝ ꯑꯁꯤ ꯌꯦꯡꯂꯒ ꯍꯌꯦꯡ ꯅꯤꯡꯊꯧꯀꯥꯕ ꯅꯨꯃꯤꯠꯇ ꯃꯍꯩꯔꯣꯏ ꯂꯨꯞ ꯇꯔꯨꯛ ꯑꯃꯁꯨꯡ ꯑꯟꯁꯝꯒꯤ ꯃꯥꯏꯀꯩꯗꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯃꯅꯤꯄꯨꯔꯗ NRC ꯆꯠꯅꯍꯟꯒꯗꯕꯅꯤ ꯍꯥꯏꯅ ꯃꯦꯃꯣꯔꯦꯟꯗꯝ ꯄꯤꯁꯤꯜꯂꯕ ꯌꯥꯏ ꯍꯥꯏꯅ ꯄ꯭ꯔꯦꯁꯅ ꯐꯪꯕ ꯄꯥꯎꯒꯤ ꯁꯣꯔꯁ ꯑꯃꯅ ꯍꯥꯏꯔꯤ꯫ ꯄꯥꯎꯒꯤ ꯁꯣꯔꯁ ꯑꯁꯤꯅ ꯃꯈꯥ ꯇꯥꯅ ꯍꯥꯏꯔꯤꯕꯅ, ꯍꯌꯦꯡ ꯄꯤꯁꯤꯜꯂꯕ ꯌꯥꯏ ꯍꯥꯏꯅ ꯊꯥꯖꯔꯤꯕ ꯃꯦꯃꯣꯔꯦꯟꯗꯝ ꯑꯗꯨꯗ ꯃꯔꯨꯑꯣꯏꯅ ꯏꯪ 1949ꯗ ꯃꯅꯤꯄꯨꯔꯅ ꯏꯟꯗꯤꯌꯥꯗ ꯃꯔꯖ ꯇꯧꯈꯤꯕ ꯃꯇꯝꯗ ꯁ꯭ꯇꯦꯠ ꯑꯁꯤꯗ ꯃꯤꯇꯣꯞ ꯃꯤꯌꯥꯟꯆꯥ ꯂꯥꯛꯄ ꯑꯃꯁꯨꯡ ꯈꯨꯟꯗꯥ ꯂꯩꯇꯥꯕꯒꯤ ꯃꯇꯥꯡꯗ ꯑꯀꯟꯕ ꯔꯦꯒꯨꯂꯦꯁꯟ ꯑꯃ ꯌꯥꯎꯔꯤ꯫ ꯑꯗꯨꯕꯨ ꯏꯪ 1950ꯗ ꯃꯇꯝ ꯑꯗꯨꯒꯤ ꯆꯤꯐ ꯀꯃꯤꯁꯅꯔ ꯍꯤꯃꯠ ꯁꯤꯡꯍꯅ ꯃꯤꯇꯣꯞ ꯆꯪꯂꯛꯄꯗ ꯊꯝꯂꯝꯕ ꯑꯊꯤꯡꯕꯁꯤꯡ ꯑꯗꯨ ꯂꯧꯊꯣꯛꯈꯤꯕꯗꯒꯤ ꯃꯤꯇꯣꯞꯁꯤꯡ ꯂꯝꯗꯝ ꯑꯁꯤꯗ ꯑꯇꯠ ꯑꯈꯝ ꯂꯩꯇꯅ ꯂꯦꯞꯇꯅ ꯆꯪꯁꯤꯜꯂꯛꯇꯨꯅ ꯂꯝꯗꯝ ꯑꯁꯤꯒꯤ ꯃꯤꯁꯤꯡ ꯑꯁꯤ ꯀꯥ ꯍꯦꯟꯅ ꯋꯥꯡꯈꯠꯂꯛꯈꯤ꯫ ꯁ꯭ꯇꯦꯠ ꯑꯁꯤꯗ ꯃꯤꯁꯤꯡ ꯀꯥ ꯍꯦꯟꯅ ꯋꯥꯡꯈꯠꯂꯛꯂꯤꯕ ꯑꯁꯤ ꯅꯦꯆꯔꯦꯜ ꯕꯥꯔꯠꯅ ꯑꯣꯏꯔꯣꯏ, ꯌꯨꯝꯊꯪꯅꯔꯤꯕ ꯂꯩꯕꯥꯛꯁꯤꯡ ꯑꯃꯁꯨꯡ ꯁ꯭ꯇꯦꯠꯁꯤꯡꯗꯒꯤ ꯃꯤꯇꯣꯞꯁꯤꯡ ꯂꯦꯞꯇꯅ ꯆꯪꯁꯤꯜꯂꯛꯈꯤꯕ ꯑꯁꯤꯅ ꯑꯣꯏꯒꯅꯤ꯫ ꯑꯃꯁꯨꯡ ꯏꯃꯤꯒ꯭ꯔꯦꯟꯠꯁꯤꯡ ꯑꯁꯤ ꯃꯔꯨꯑꯣꯏꯅ ꯌꯨꯝꯊꯪꯅꯔꯤꯕ ꯃ꯭ꯌꯥꯟꯃꯥꯔꯗꯒꯤ ꯇ꯭ꯔꯥꯏꯕꯦꯜꯁꯤꯡ, ꯅꯦꯄꯥꯜꯗꯒꯤ ꯅꯦꯄꯥꯂꯤꯁꯤꯡ, ꯕꯪꯒ꯭ꯂꯥꯗꯦꯁꯇꯒꯤ ꯃꯨꯁꯂꯤꯝꯁꯤꯡꯅꯤ꯫ ꯃꯔꯝ ꯑꯗꯨꯅ ꯃꯅꯤꯄꯨꯔꯒꯤ ꯃꯤꯌꯥꯝꯅ ꯑꯁꯥꯝꯗ ꯇꯧꯈꯤꯕꯒꯨꯝꯅ ꯏꯪ 1951ꯗ ꯕꯦꯁ ꯏꯌꯔ ꯑꯣꯏꯕ ꯑꯃꯁꯨꯡ ꯁ꯭ꯇꯦꯠ ꯑꯁꯤꯗ NRC ꯆꯠꯅꯍꯟꯒꯗꯕꯅꯤ ꯍꯥꯏꯅꯁꯨ ꯃꯇꯝ ꯀꯨꯏꯅꯗꯒꯤ ꯗꯤꯃꯥꯟ ꯇꯧꯗꯨꯅ ꯂꯥꯛꯂꯤꯕꯅꯤ꯫ ꯗꯤꯃꯥꯟ ꯑꯁꯤ ꯁ꯭ꯇꯦꯠ ꯑꯁꯤꯗ ꯂꯩꯔꯤꯕ ꯑꯄꯤꯛꯄ ꯀꯝꯃꯨꯅꯤꯇꯤꯁꯤꯡ ꯑꯁꯤ ꯍꯤꯡꯅꯕꯒꯤꯗꯃꯛꯇꯅꯤ꯫ ꯃꯅꯤꯄꯨꯔꯒꯤ ꯑꯄꯨꯟꯕꯒꯤ ꯆꯥꯗ 90ꯗꯤ ꯆꯤꯡꯒꯤ ꯑꯦꯔꯤꯌꯥꯁꯤꯡꯅꯤ꯫ ꯍꯥꯏꯔꯤꯕ ꯆꯤꯡꯒꯤ ꯖꯒꯥꯁꯤꯡ ꯑꯁꯤꯗ ꯅꯟ ST ꯅꯠꯇꯅ ꯀꯅꯥꯒꯨꯝꯕ ꯑꯃꯠꯇ ꯈꯨꯟꯗꯥ ꯂꯩꯇꯥꯕ ꯌꯥꯗꯦ꯫ ꯑꯗꯨꯃꯛꯄꯨ ꯆꯤꯡꯒꯤ ꯂꯝꯗꯁꯨ ꯅꯣꯔꯃꯦꯜ ꯑꯣꯏꯕ ꯃꯑꯣꯡꯗ ꯃꯤꯁꯤꯡ ꯀꯥ ꯍꯦꯟꯅ ꯍꯦꯟꯒꯠꯂꯛꯄ, ꯑꯗꯨꯒ ꯈꯨꯡꯒꯪꯁꯤꯡꯗꯅ ꯆꯦꯡꯒꯨꯝ ꯁꯧꯕꯒꯨꯝ ꯃꯤꯁꯤꯡ ꯀꯥ ꯍꯦꯟꯅ ꯍꯦꯟꯒꯠꯂꯛꯄ ꯑꯁꯤꯅ ꯌꯥꯝꯅ ꯈꯨꯗꯣꯡꯊꯤꯅꯤꯡꯉꯥꯏ ꯑꯣꯏꯔꯦ꯫ ꯍꯧꯈꯤꯕ ꯆꯍꯤ ꯈꯔ ꯑꯁꯤꯗ ꯁ꯭ꯇꯦꯠ ꯑꯁꯤꯗ ꯑꯅꯧꯕ ꯈꯨꯜ ꯀꯌꯥ ꯊꯣꯛꯂꯛꯈ꯭ꯔꯦ꯫ ꯂꯣꯏꯅꯅ ꯈꯨꯜꯁꯤꯡ ꯑꯗꯨ ꯒꯣꯚꯔꯟꯃꯦꯟꯠꯅ ꯔꯤꯀꯣꯒꯅꯤꯁꯟ ꯄꯤꯕꯤꯌꯨ ꯍꯥꯏꯅ ꯌꯥꯝꯅ ꯀꯟꯅ ꯇꯛꯁꯤꯜꯂꯤ ꯍꯥꯏꯔꯤ꯫ ꯃꯅꯤꯄꯨꯔꯒꯤ ꯆꯤꯡꯒꯤ ꯂꯝꯗ ꯂꯩꯔꯤꯕ ꯈꯨꯜ 2803 ꯑꯁꯤꯒꯤ ꯃꯊꯛꯇ ꯑꯅꯧꯕ ꯈꯨꯜ 996 ꯁꯔꯀꯥꯔꯗ ꯅꯧꯅ ꯔꯤꯀꯣꯒꯅꯤꯁꯟ ꯄꯤꯅꯅꯕ ꯌꯥꯝꯅ ꯀꯟꯅ ꯇꯛꯁꯤꯟꯗꯨꯅ ꯂꯩꯔꯤꯕꯅꯤ꯫ ꯃꯅꯤꯄꯨꯔ ILP ꯆꯠꯅꯔꯕꯁꯨ ꯃꯁꯤꯅ ꯃꯤꯇꯣꯞꯁꯤꯡ ꯈꯟꯗꯣꯛꯄꯗ ꯊꯣꯏꯅ ꯀꯥꯟꯅꯕ ꯐꯪꯗ꯭ꯔꯤ꯫ ꯃꯁꯤꯒꯤ ꯃꯔꯨꯑꯣꯏꯕ ꯑꯁꯤ ꯃꯤꯑꯣꯏꯁꯤꯡ ꯑꯗꯨꯅ ꯈꯨꯟꯗꯥ ꯂꯩꯇꯥꯕꯒꯤ ꯃꯇꯥꯡꯗ ꯆꯞ ꯆꯥꯕ ꯗꯦꯐꯤꯅꯤꯁꯟ ꯂꯩꯇꯕꯗꯒꯤꯅꯤ꯫ ꯁ꯭ꯇꯦꯠ ꯒꯣꯚꯔꯟꯃꯦꯟꯠꯀꯤ ꯃꯥꯏꯀꯩꯗꯒꯤ ꯃꯅꯤꯄꯨꯔꯗ ꯈꯨꯟꯗꯥ ꯂꯩꯇꯥꯔꯤꯕꯁꯤꯡ ꯑꯁꯤꯒꯤ ꯃꯁꯛ ꯈꯪꯗꯣꯛꯅꯕꯒꯤ ꯕꯦꯁ ꯏꯌꯔ ꯑꯁꯤ 1961ꯗ ꯑꯣꯏꯅꯕ ꯋꯥꯔꯦꯞ ꯂꯧꯈ꯭ꯔꯦ꯫ ꯃꯁꯤꯅ ꯁ꯭ꯇꯦꯠ ꯒꯣꯚꯔꯟꯃꯦꯟꯠꯅ ꯂꯝꯗꯝ ꯑꯁꯤꯗ ꯆꯪꯂꯛꯂꯤꯕ ꯃꯤꯇꯣꯞꯁꯤꯡ ꯑꯁꯤ ꯈꯔ ꯃꯈꯩꯗ ꯑꯣꯏꯔꯕꯁꯨ ꯔꯤꯒꯨꯂꯦꯠ ꯇꯧꯕ ꯉꯝꯂꯒꯅꯤ ꯍꯥꯏꯅ ꯑꯥꯁꯥ ꯇꯧꯏ꯫ ꯑꯗꯨꯕꯨ ꯚꯤꯖꯤꯇꯔꯁꯤꯡꯒꯤ ꯔꯤꯒꯨꯂꯦꯁꯟ ꯑꯁꯤꯗ ꯈ꯭ꯋꯥꯏꯗꯒꯤ ꯍꯦꯟꯅ ꯃꯔꯨ ꯑꯣꯏꯔꯤꯕꯁꯤ ꯃꯤꯔꯩꯕꯥꯛꯇꯒꯤ ꯂꯥꯛꯄ ꯃꯤꯑꯣꯏ ꯀꯌꯥꯅ ꯁ꯭ꯇꯦꯠ ꯑꯁꯤꯗ ꯂꯨꯍꯣꯡꯕꯅꯆꯤꯡꯕ ꯇꯧꯗꯨꯅ ꯈꯨꯟꯗꯥ ꯂꯩꯇꯥꯁꯤꯟꯕꯒꯤ ꯍꯦꯕꯤꯠ ꯑꯃ ꯂꯩꯔꯤꯕꯁꯤꯅꯅꯤ꯫ ꯃꯔꯝ ꯑꯗꯨꯅ ꯁ꯭ꯇꯦꯠ ꯑꯁꯤꯒꯤ ꯏꯟꯗꯤꯖꯤꯅꯁ ꯄꯤꯄꯜꯁꯤꯡ ꯉꯥꯛ ꯁꯦꯟꯅꯅꯕꯒꯤꯗꯃꯛꯇ ꯏꯪ 1951ꯗ ꯕꯦꯁ ꯏꯌꯔ ꯑꯣꯏꯔꯒ NRC implement ꯇꯧꯒꯗꯕꯅꯤ꯫ ꯂꯣꯏꯅꯅ ꯑꯊꯨꯕ ꯃꯇꯝꯗ ꯅꯦꯁꯅꯦꯜ ꯄꯣꯄꯨꯂꯦꯁꯟ ꯀꯃꯤꯁꯟꯒꯤ ꯂꯥꯏꯟꯗ ꯃꯅꯤꯄꯨꯔ ꯁ꯭ꯇꯦꯠ ꯄꯣꯄꯨꯂꯦꯁꯟ ꯀꯃꯤꯁꯟ ꯂꯤꯡꯅꯕ ꯑꯦꯗꯚꯥꯏꯁ ꯇꯧꯒꯗꯕꯅꯤ ꯍꯥꯏꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, CRPF personal ꯑꯃ ꯌꯥꯎꯅ ꯗ꯭ꯔꯒ ꯂꯂꯣꯟꯕ ꯑꯍꯨꯝ ꯒꯥꯔꯤ ꯑꯅꯤꯒ ꯀꯣꯟꯅꯅ ꯐꯥꯔꯦ꯫ ꯃ꯭ꯌꯥꯟꯃꯥꯔꯗꯒꯤ ꯑꯥꯏꯟ ꯀꯥꯏꯅ ꯄꯨꯁꯤꯜꯂꯛꯈꯤꯕ WY tablet piece 50,000ꯒ ꯀꯣꯟꯅꯅ CRPF personal ꯑꯃ ꯌꯥꯎꯅ ꯗ꯭ꯔꯒ ꯂꯂꯣꯟꯕ ꯃꯤꯑꯣꯏ ꯑꯍꯨꯝ ꯃꯥꯔꯨꯇꯤ ꯀꯥꯔ ꯑꯅꯤꯒ ꯀꯣꯟꯅꯅ ꯏꯝꯐꯥꯜ ꯏꯁ ꯑꯃꯁꯨꯡ ꯗꯤꯁꯇ꯭ꯔꯤꯛ ꯄꯨꯂꯤꯁ ꯀꯃꯥꯟꯗꯣꯒꯤ ꯇꯤꯝꯅ ꯉꯔꯥꯡ ꯅꯨꯃꯤꯗꯥꯡ ꯊꯧꯕꯥꯜ ꯗꯤꯁꯇ꯭ꯔꯤꯛꯀꯤ ꯃꯅꯨꯡ ꯆꯟꯕ ꯂꯤꯂꯣꯡ ꯍꯥꯎꯔꯩꯕꯤ ꯍꯪꯒꯥꯝꯊꯥꯕꯤꯗꯒꯤ ꯐꯥꯈ꯭ꯔꯦ꯫ ꯄꯨꯂꯤꯁꯀꯤ ꯄꯥꯎꯅ ꯍꯥꯏꯔꯤꯕꯅ ꯉꯔꯥꯡ ꯊꯥꯡꯖ ꯅꯨꯃꯤꯠꯀꯤ ꯅꯨꯃꯤꯗꯥꯡ ꯄꯨꯡ 8 ꯂꯣꯝ ꯇꯥꯕꯗꯁꯨ ꯏꯝꯐꯥꯜ ꯏꯁ ꯗꯤꯁꯇ꯭ꯔꯤꯛ ꯄꯨꯂꯤꯁꯀꯤ SP KSI ꯁꯤꯕꯀꯥꯟꯇꯒꯤ ꯃꯤꯠꯌꯦꯡ ꯃꯈꯥꯗ ꯏꯝꯐꯥꯜ ꯏꯁꯀꯤ ꯑꯦꯗꯤꯁꯅꯦꯜ SP ꯑꯣꯞꯁ KS ꯍꯤꯔꯣꯖꯤꯠꯀꯤ ꯌꯥꯊꯪ ꯃꯇꯨꯡ ꯏꯟꯅ ꯏꯝꯐꯥꯜ ꯏꯁ ꯀꯃꯥꯟꯗꯣ ꯌꯨꯅꯤꯠꯀꯤ OC inspector KS ꯍꯤꯔꯣꯖꯤꯠꯅ ꯂꯤꯗ ꯇꯧꯕ ꯏꯝꯐꯥꯜ ꯏꯁ ꯑꯃꯁꯨꯡ ꯊꯧꯕꯥꯜꯒꯤ ꯀꯃꯥꯟꯗꯣꯁꯤꯡꯅ ꯂꯤꯂꯣꯡ ꯄꯨꯂꯤꯁꯀꯤ ꯄꯥꯔꯁꯣꯅꯦꯜꯁꯤꯡꯒ ꯂꯣꯏꯅꯅ ꯊꯧꯕꯥꯜ ꯗꯤꯁꯇ꯭ꯔꯤꯛꯀꯤ ꯂꯤꯂꯣꯡ ꯍꯥꯎꯔꯩꯕꯤ ꯍꯪꯒꯥꯝꯊꯥꯕꯤꯗ ꯊꯤꯕ ꯍꯨꯝꯕꯒꯤ ꯊꯕꯛ ꯆꯠꯊꯈꯤ꯫ ꯃꯗꯨꯗ CRPF personal ꯑꯃ ꯌꯥꯎꯅ ꯗ꯭ꯔꯒ ꯂꯂꯣꯟꯕꯅꯤ ꯆꯤꯡꯅꯕ ꯃꯤꯑꯣꯏ ꯑꯍꯨꯝ ꯐꯥꯒꯠꯄ ꯉꯝꯈꯤꯕꯅꯤ꯫ ꯃꯈꯣꯏꯗꯒꯤ ꯃꯦꯘꯥꯂꯌꯥꯒꯤ ꯔꯦꯖꯤꯁꯇ꯭ꯔꯦꯁꯟ ꯅꯝꯕꯔ ꯑꯣꯏꯕ ꯀꯥꯔ ꯑꯃ ꯌꯥꯎꯅ ꯄꯨꯟꯅ ꯃꯥꯔꯨꯇꯤ ꯀꯥꯔ ꯑꯅꯤ ꯐꯥꯒꯠꯈꯤ꯫ ꯐꯥꯔꯕ ꯗ꯭ꯔꯒ ꯂꯂꯣꯟꯕꯁꯤꯡ ꯆꯤꯡꯅꯕ CRPFꯀꯤ ꯄꯥꯔꯁꯣꯅꯦꯜ ꯑꯗꯨꯒꯤ ꯃꯃꯤꯡꯅ ꯑꯕꯗꯨꯜ ꯔꯍꯤꯝ, ꯆꯍꯤ 36, ꯑꯄꯣꯛꯄ MD Nasir ꯑꯍꯃꯗ ꯀꯧꯏ, ꯀꯩꯈꯨ ꯃꯈꯥ ꯂꯩꯀꯥꯏꯗꯒꯤꯅꯤ꯫ ꯍꯧꯖꯤꯛ ꯍꯧꯖꯤꯛ ꯏꯝꯐꯥꯜ ꯋꯦꯁꯀꯤ CRPF ꯂꯥꯡꯖꯤꯡ ꯕꯇꯥꯂꯤꯌꯟꯗ ꯄꯣꯁꯇꯤꯡ ꯂꯩꯕꯅꯤ꯫ ꯑꯇꯣꯞꯄ ꯑꯅꯤ ꯑꯗꯨꯅ ꯂꯤꯂꯣꯡ ꯍꯥꯎꯔꯧ ꯍꯪꯒꯥꯝꯊꯥꯕꯤꯗꯒꯤ MD ꯏꯝꯇꯤꯌꯥꯖꯨꯔ ꯔꯍꯃꯟ ꯑꯦꯂꯥꯏꯁ ꯅꯅꯥꯎ, ꯆꯍꯤ 24, ꯑꯄꯣꯛꯄ MD ꯅꯨꯔ ꯔꯍꯃꯟ, ꯂꯤꯂꯣꯡ ꯌꯥꯡꯕꯤ ꯂꯩꯀꯥꯏꯗꯒꯤꯅꯤ꯫ MD Amir ꯈꯥꯟ, ꯆꯍꯤ 24, ꯑꯄꯣꯛꯄ ꯂꯩꯈꯤꯗ꯭ꯔꯕ MD ꯂꯍꯤꯃꯨꯗꯤꯟ ꯀꯧꯏ꯫ ꯃꯈꯣꯏꯗꯒꯤ ꯃꯦꯘꯥꯂꯌꯥꯒꯤ ꯔꯦꯖꯤꯁꯇ꯭ꯔꯦꯁꯟ ꯅꯝꯕꯔ ꯑꯣꯏꯕ ꯃꯥꯔꯨꯇꯤ Suzuki Swift Dzire, registration number ML08H 0445, Maruti Suzuki Eeco van ꯑꯃ, registration number MN01AS 1712 ꯑꯃꯁꯨꯡ WY tablet piece 50,000 ꯑꯃꯁꯨꯡ ꯃꯣꯕꯥꯏꯜ ꯐꯣꯟ ꯑꯍꯨꯝ ꯐꯥꯒꯠꯈꯤ꯫ ꯄꯨꯂꯤꯁꯀꯤ ꯄꯥꯎ ꯑꯁꯤꯅ ꯃꯈꯥ ꯇꯥꯅ ꯍꯥꯏꯔꯤꯕꯅ, ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗ ꯑꯃꯁꯨꯡ ꯊꯧꯕꯥꯜ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯗꯨꯅ ꯆꯤꯡꯅꯔꯤꯕ ꯃꯐꯝ ꯑꯃ ꯌꯥꯎꯅ ꯈꯥꯝꯗꯨꯅ ꯂꯩꯕ ꯒꯥꯔꯤ ꯑꯅꯤꯗꯨ ꯊꯤꯕ ꯍꯨꯝꯕꯒꯤ ꯊꯕꯛ ꯆꯠꯊꯈꯤ꯫ ꯃꯗꯨꯗ ꯗ꯭ꯔꯒ ꯂꯂꯣꯟꯂꯤꯕ ꯃꯤꯑꯣꯏꯁꯤꯡ ꯑꯗꯨꯒꯤ ꯃꯥꯏꯀꯩꯗꯒꯤ ꯑꯊꯤꯡꯕ ꯄꯤꯈꯤ꯫ ꯃꯈꯥ ꯇꯥꯅ ꯄꯨꯂꯤꯁ ꯇꯤꯝ ꯑꯗꯨꯅ ꯃꯤꯑꯣꯏꯁꯤꯡ ꯑꯗꯨ ꯗꯤꯇꯦꯟ ꯇꯧꯔꯕ ꯃꯇꯨꯡ ꯒꯥꯔꯤ ꯑꯅꯤ ꯑꯗꯨ ꯂꯤꯂꯣꯡ ꯄꯨꯂꯤꯁ ꯁ꯭ꯇꯦꯁꯟ ꯇꯝꯅ ꯊꯧꯔꯛꯂꯕ ꯃꯇꯨꯡꯗ ꯊꯤꯕ ꯍꯨꯝꯕꯒꯤ ꯊꯕꯛ ꯆꯠꯊꯈꯤ꯫ ꯃꯗꯨꯗ ꯃꯥꯔꯨꯇꯤ ꯁꯨꯖꯨꯀꯤ ꯏꯀꯣ ꯚꯦꯟ ꯑꯗꯨꯒꯤ ꯃꯃꯥꯡ ꯊꯪꯕ ꯏꯟꯖꯤꯟꯒꯤ ꯆꯦꯝꯕꯔ ꯃꯈꯥꯗ ꯌꯥꯝꯂꯕ ꯗ꯭ꯔꯒꯁꯤꯡ ꯑꯗꯨ ꯂꯣꯠꯁꯤꯜꯂꯒ ꯌꯥꯎꯔꯝꯈꯤꯕꯅꯤ ꯍꯥꯏꯔꯤ꯫ ꯐꯥꯔꯕ ꯃꯤꯑꯣꯏꯁꯤꯡ ꯑꯗꯨ ꯃꯈꯥ ꯇꯥꯅ ꯋꯥꯍꯪ ꯄꯥꯎꯍꯪ ꯆꯠꯊꯕꯗ ꯗ꯭ꯔꯒꯁꯤꯡ ꯑꯗꯨ ꯅꯣꯔꯊ ꯏꯁ ꯁ꯭ꯇꯦꯠꯁꯤꯡꯗ ꯂꯩꯔꯤꯕ ꯃꯈꯣꯏꯒꯤ ꯀꯥꯎꯟꯇꯔ ꯄꯥꯔꯠꯁꯤꯡꯒꯤ ꯈꯨꯠꯊꯥꯡꯗ ꯑꯇꯣꯞꯄ ꯁ꯭ꯇꯦꯠꯁꯤꯡꯗ ꯁ꯭ꯃꯒꯂꯔ ꯇꯧꯒꯗꯕꯅꯤ ꯍꯥꯏꯕ ꯉꯝꯂꯦꯁꯨ ꯍꯥꯏꯔꯤ꯫ ꯑꯇꯣꯞꯄ ꯑꯃꯅ ꯏꯝꯐꯥꯜ ꯏꯁ ꯗꯤꯁꯇ꯭ꯔꯤꯛ ꯄꯨꯂꯤꯁ ꯑꯃꯁꯨꯡ ꯏꯝꯐꯥꯜ ꯋꯦꯁ ꯗꯤꯁꯇ꯭ꯔꯤꯛ ꯄꯨꯂꯤꯁꯅ ꯇꯣꯉꯥꯟ ꯇꯣꯉꯥꯟꯕ ꯃꯐꯝꯗꯒꯤ ꯌꯥꯝꯂꯕ ꯗ꯭ꯔꯒꯁꯤꯡ ꯐꯥꯒꯠꯈ꯭ꯔꯦ꯫ ꯄꯨꯂꯤꯁꯀꯤ ꯄꯥꯎꯅ ꯍꯥꯏꯔꯤꯕꯅ ꯏꯝꯐꯥꯜ ꯋꯦꯁ ꯗꯤꯁꯇ꯭ꯔꯤꯛ ꯄꯨꯂꯤꯁꯀꯤ SP doctor S ꯏꯕꯣꯝꯆꯥꯒꯤ ꯃꯤꯠꯌꯦꯡ ꯃꯈꯥꯗ ꯗꯤꯁꯇ꯭ꯔꯤꯛ ꯑꯁꯤꯒꯤ ꯀꯃꯥꯟꯗꯣꯒꯤ DSP Y Kishore ꯁꯥꯍꯅ ꯂꯤꯗ ꯇꯧꯕ ꯏꯝꯐꯥꯜ ꯋꯦꯁ ꯀꯃꯥꯟꯗꯣ ꯑꯃꯁꯨꯡ ꯊꯧꯕꯥꯜ ꯗꯤꯁꯇ꯭ꯔꯤꯛꯀꯤ ꯑꯄꯨꯟꯕ ꯈꯨꯠꯄꯨ ꯑꯃꯅ ꯉꯁꯤ ꯅꯣꯡꯃꯥꯏꯖꯤꯡ ꯅꯨꯃꯤꯠꯀꯤ ꯑꯌꯨꯛ ꯑꯉꯟꯕ ꯆꯥꯎꯔꯥꯛꯅ ꯄꯨꯡ 3 ꯂꯣꯝ ꯇꯥꯕꯗ ꯊꯧꯕꯥꯜ ꯗꯤꯁꯇ꯭ꯔꯤꯛꯀꯤ ꯁꯉꯥꯏꯌꯨꯝꯐꯝ ꯃꯥꯏꯔꯦꯜ ꯈꯨꯜ ꯃꯌꯥꯏ ꯂꯩꯀꯥꯏꯗ ꯂꯩꯕ ꯃꯌꯥꯡꯃꯌꯨꯝ ꯏꯊꯦꯝꯆꯥ, ꯆꯍꯤ 28, ꯑꯄꯣꯛꯄ M ꯑꯂꯥꯎꯒꯤ ꯌꯨꯝꯗ ꯊꯣꯝꯖꯤꯟꯗꯨꯅ ꯊꯤꯕ ꯍꯨꯝꯕꯒꯤ ꯊꯕꯛ ꯆꯠꯊꯕꯗ ꯍꯦꯔꯣꯏꯟ ꯅꯝꯕꯔ 4 ꯄꯥꯎꯗꯔ ꯑꯣꯏꯒꯅꯤ ꯆꯤꯡꯅꯕ ꯒ꯭ꯔꯥꯝ 48 ꯑꯃꯁꯨꯡ WY tablet gram 100 ꯐꯥꯒꯠꯈꯤ ꯍꯥꯏꯔꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯀꯨꯀꯤ ꯂꯩꯍꯧꯂꯨꯞ ꯑꯅꯤ ꯁꯨ ꯑꯦꯒ꯭ꯔꯤꯃꯦꯟꯠ ꯋꯤꯗ꯭ꯔꯣ ꯇꯧꯈ꯭ꯔꯕꯁꯨ ꯁꯦꯟꯇꯔꯅ ꯍꯧꯖꯤꯛ ꯐꯥꯎꯕ ꯔꯦꯁꯄꯣꯟꯁ ꯑꯃꯠꯇ ꯄꯤꯔꯛꯇ꯭ꯔꯤ꯫ ꯔꯤꯖꯥꯔꯚ ꯐꯣꯔꯦꯁ ꯑꯦꯔꯤꯌꯥꯗ ꯅꯤꯌꯝ ꯀꯥꯏꯅ ꯈꯨꯟꯗꯥ ꯂꯩꯇꯥꯁꯤꯜꯂꯤꯕꯁꯤꯡꯒꯤ ꯃꯊꯛꯇ ꯁꯔꯀꯥꯔꯅ ꯍꯧꯖꯤꯛ ꯆꯠꯊꯔꯤꯕ ꯏꯚꯤꯛꯁꯟ ꯗ꯭ꯔꯥꯏꯚ ꯑꯁꯤꯒꯤ ꯃꯥꯌꯣꯛꯇ ꯊꯕꯛ ꯇꯧꯕꯒꯤꯗꯃꯛ KNA ꯑꯃꯁꯨꯡ ZRAꯒ ꯆꯠꯅꯔꯝꯕ ꯁꯨ ꯑꯦꯒ꯭ꯔꯤꯃꯦꯟꯠ ꯁ꯭ꯇꯦꯠ ꯁꯔꯀꯥꯔꯅ ꯋꯤꯗ꯭ꯔꯣ ꯇꯧꯈ꯭ꯔꯕꯁꯨ ꯍꯧꯖꯤꯛ ꯐꯥꯎꯕ ꯁꯦꯟꯇ꯭ꯔꯦꯜ ꯒꯣꯚꯔꯟꯃꯦꯟꯠꯀꯤ ꯃꯥꯏꯀꯩꯗꯒꯤ ꯀꯔꯤꯒꯨꯝꯕ ꯔꯦꯁꯄꯣꯟꯁ ꯑꯃꯠꯇ ꯄꯤꯔꯛꯇ꯭ꯔꯤ꯫ ꯍꯧꯈꯤꯕ ꯃꯥꯔꯆ 10ꯗ ꯁ꯭ꯇꯦꯠ ꯁꯔꯀꯥꯔꯅ ꯁꯨ ꯑꯦꯒ꯭ꯔꯤꯃꯦꯟꯠ ꯋꯤꯗ꯭ꯔꯣ ꯇꯧꯅꯕ ꯋꯥꯔꯦꯞ ꯂꯧꯔꯕ ꯃꯇꯨꯡ ꯆꯤꯐ ꯃꯤꯅꯤꯁꯇꯔ N ꯕꯤꯔꯦꯟꯅ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯎꯅꯗꯨꯅ ꯋꯥꯔꯤ ꯁꯥꯟꯅꯈꯤꯕꯗꯤ ꯂꯩꯔꯦ꯫ ꯑꯗꯨꯕꯨ ꯍꯧꯖꯤꯛ ꯐꯥꯎꯕ ꯁꯦꯟꯇꯔꯗꯒꯤ ꯔꯦꯁꯄꯣꯟꯁ ꯑꯃꯠꯇ ꯄꯤꯔꯛꯄ ꯂꯩꯇ꯭ꯔꯤ꯫ ꯁ꯭ꯇꯦꯠ ꯁꯔꯀꯥꯔꯒꯤ ꯃꯥꯏꯀꯩꯗꯒꯤ ꯁꯨ ꯑꯦꯒ꯭ꯔꯤꯃꯦꯟꯠ ꯇꯧꯔꯤꯕ ꯀꯨꯀꯤ ꯂꯩꯍꯧꯂꯨꯞ ꯈꯔꯗꯤ ꯗ꯭ꯔꯒ ꯂꯂꯣꯟꯕ ꯑꯃꯁꯨꯡ ꯄꯣꯄꯤ ꯄꯥꯝꯕꯤ ꯊꯥꯕꯒꯤ ꯊꯕꯛ ꯑꯁꯤꯗ ꯆꯦꯟꯅꯩ꯫ ꯃꯔꯨꯑꯣꯏꯅ ꯀꯨꯀꯤꯁꯤꯡꯅ ꯅꯝꯅ ꯇꯥꯕ ꯑꯦꯔꯤꯌꯥꯁꯤꯡꯗ ꯄꯣꯄꯤ ꯄꯥꯝꯕꯤ ꯊꯥꯕꯗ ꯍꯥꯏꯔꯕ ꯁꯨ ꯑꯦꯒ꯭ꯔꯤꯃꯦꯟꯠ ꯇꯧꯅꯔꯤꯕ ꯀꯨꯀꯤ ꯂꯩꯍꯧꯂꯨꯞ ꯆꯦꯟꯅꯩ꯫ ꯎꯃꯪ ꯀꯣꯛꯊꯣꯛꯂꯒ ꯄꯣꯄꯤꯁꯤꯡ ꯑꯗꯨ ꯊꯥꯍꯟꯗꯨꯅ ꯈꯨꯟꯖꯥꯁꯤꯡꯗꯒꯤ ꯇꯦꯛꯁ ꯂꯧꯏ ꯍꯥꯏꯕꯒꯤ ꯑꯦꯂꯤꯒꯦꯁꯟ ꯑꯃꯁꯨ ꯂꯩꯔꯤꯕꯅꯤ꯫ ꯑꯗꯨꯕꯨ ꯀꯨꯀꯤ ꯂꯩꯍꯧꯂꯨꯞꯁꯤꯡꯒꯤ ꯑꯄꯨꯟꯕ ꯕꯣꯗꯤ ꯑꯣꯏꯔꯤꯕ KNOꯒꯤ ꯃꯥꯏꯀꯩꯗꯒꯤ ꯁꯔꯀꯥꯔꯅ ꯁꯤꯔꯤꯕ ꯃꯔꯥꯜꯁꯤꯡ ꯑꯗꯨ ꯌꯨꯝꯐꯝ ꯌꯥꯎꯗꯦ ꯍꯥꯏꯅ ꯌꯥꯝꯅ ꯀꯟꯅ ꯌꯥꯅꯤꯡꯗꯕ ꯐꯣꯡꯗꯣꯛꯂꯤ꯫ ꯀꯨꯀꯤ, ꯖꯥꯎꯃꯤ ꯏꯟꯁꯔꯖꯦꯟꯁ ꯒ꯭ꯔꯨꯞꯁꯤꯡꯒꯤ ꯂꯨꯆꯤꯡꯕꯁꯤꯡꯒꯤ ꯃꯥꯏꯀꯩꯗꯒꯤ ꯐꯣꯡꯗꯣꯛꯂꯛꯂꯤꯕꯅ ꯆꯤꯐ ꯃꯤꯅꯤꯁꯇꯔ ꯑꯦꯟ ꯕꯤꯔꯦꯟꯅ ꯂꯨꯆꯤꯡꯕ ꯁꯔꯀꯥꯔ ꯑꯁꯤꯅ ꯁꯨ ꯑꯦꯒ꯭ꯔꯤꯃꯦꯟꯠ ꯋꯤꯗ꯭ꯔꯣ ꯇꯧꯈꯤꯕꯁꯤ ꯄꯤꯁ ꯇꯣꯛ ꯑꯁꯤꯒꯤ ꯋꯥꯔꯣꯏꯁꯤꯟ ꯑꯁꯤꯗ ꯑꯀꯤꯕ ꯂꯩꯕꯗꯒꯤꯅꯤ꯫ ꯀꯨꯀꯤ ꯂꯧꯍꯧꯂꯨꯞꯁꯤꯡ ꯑꯁꯤꯒꯤ ꯃꯥꯏꯀꯩꯗꯒꯤ ꯚꯥꯔꯠ ꯁꯔꯀꯥꯔꯗ ꯃꯅꯤꯄꯨꯔꯒꯤ ꯕꯥꯎꯟꯗꯔꯤ ꯃꯅꯨꯡꯗ ꯃꯈꯣꯏꯒꯤ ꯑꯣꯏꯕ ꯇꯦꯔꯤꯇꯣꯔꯤꯌꯦꯜ ꯀꯥꯎꯟꯁꯤꯜ ꯑꯃ ꯄꯤꯅꯕ ꯗꯥꯕꯤ ꯇꯧꯗꯨꯅ ꯂꯩꯔꯤꯕꯅꯤ꯫ ꯑꯃꯁꯨꯡ ꯇꯦꯔꯤꯇꯣꯔꯤꯌꯦꯜ ꯀꯥꯎꯟꯁꯤꯜ ꯑꯁꯤꯒꯤ ꯃꯔꯨꯑꯣꯏꯕꯗꯤ ꯁꯦꯟꯇꯔꯗꯒꯤ ꯇꯣꯉꯥꯟꯕ ꯐꯟ ꯐꯪꯕꯒ ꯂꯣꯏꯅꯅ ꯀꯨꯀꯤ ꯖꯥꯎꯃꯤ ꯑꯦꯔꯤꯌꯥꯁꯤꯡ ꯗꯤꯕꯂꯞ ꯇꯧꯕꯒ ꯃꯔꯤ ꯂꯩꯅꯅ ꯁ꯭ꯇꯦꯠꯀꯤ ꯇꯣꯉꯥꯟꯕ ꯕꯖꯦꯠ ꯑꯃꯁꯨ ꯂꯩꯒꯗꯧꯔꯤꯕꯅꯤ꯫ ꯂꯨꯞꯁꯤꯡ ꯑꯁꯤꯒꯤ ꯃꯥꯏꯀꯩꯗꯒꯤ ꯐꯟꯁꯤꯡ ꯑꯁꯤ ꯑꯀꯛꯅꯕ ꯃꯇꯝꯒꯤ ꯃꯅꯨꯡꯗ ꯁꯨꯡꯁꯣꯏ ꯁꯣꯏꯗꯅ ꯊꯥꯗꯣꯛꯅꯕ ꯑꯃꯁꯨꯡ ꯍꯥꯏꯔꯤꯕ ꯐꯟꯁꯤꯡ ꯑꯁꯤ ꯑꯇꯣꯞꯄ ꯍꯤꯔꯝꯁꯤꯡꯗ ꯁꯤꯖꯤꯟꯅꯕ ꯌꯥꯗꯅꯕ ꯁꯦꯟꯇꯔ ꯌꯥꯝꯅ ꯀꯟꯅ ꯗꯤꯃꯥꯟ ꯇꯧꯔꯤꯕꯅꯤ꯫ ꯌꯨꯅꯤꯌꯟ ꯒꯣꯚꯔꯟꯃꯦꯟꯠꯀꯤ ꯃꯥꯏꯀꯩꯗꯒꯤ ꯒ꯭ꯔꯨꯞꯁꯤꯡ ꯑꯁꯤꯅ ꯇꯧꯔꯤꯕ ꯑꯅꯤꯁꯨꯕ ꯗꯤꯃꯥꯟ ꯑꯁꯤꯗ ꯑꯌꯥꯕ ꯂꯩꯔꯕꯅꯤ꯫ ꯑꯁꯤꯒꯨꯝꯕ ꯀꯌꯥ ꯑꯁꯤꯗ ꯑꯀꯤꯕ ꯂꯩꯕꯗꯒꯤ ꯆꯤꯐ ꯃꯤꯅꯤꯁꯇꯔ ꯑꯦꯟ ꯕꯤꯔꯦꯟꯅ ꯂꯨꯆꯤꯡꯕ ꯁꯔꯀꯥꯔ ꯑꯁꯤꯅ ꯁꯨ ꯑꯦꯒ꯭ꯔꯤꯃꯦꯟꯠ ꯋꯤꯗ꯭ꯔꯣ ꯇꯧꯈꯤꯕꯅꯤ ꯍꯥꯏꯅ ꯃꯔꯥꯜ ꯁꯤꯔꯤ ꯍꯥꯏꯅꯁꯨ ꯄꯥꯎꯁꯤꯅ ꯃꯈꯥ ꯇꯥꯔꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫